ꯃꯌꯥꯝ, ꯉꯁꯤꯒꯤ ꯚꯤꯗꯤꯑꯣꯁꯤꯗꯤ ꯃꯥꯡꯗ ꯎꯕꯤꯔꯤꯕ ꯏꯅꯥꯎꯁꯦ ꯃꯤꯡ ꯑꯖꯤꯠ ꯀꯨꯃꯥꯔ, ꯂꯩꯐꯝꯅ ꯋꯥꯡꯒꯣꯏ ꯂꯛꯁꯃꯤ ꯕꯖꯥꯔꯗꯒꯤ꯫ ꯑꯗꯣ ꯃꯥꯅ ꯑꯩꯕꯨ ꯎꯅꯅꯤꯡꯉꯛꯄ ꯀꯨꯏꯔꯦ, ꯑꯩꯅꯁꯨ ꯎꯅꯖꯅꯤꯡꯕ ꯀꯨꯏꯔꯦ꯫ ꯉꯁꯤ ꯑꯗꯨꯒꯤ ꯇꯥꯟꯖꯥ ꯃꯤꯀꯨꯞꯄꯗ ꯐꯪꯉꯦ꯫ ꯌꯨꯝꯗꯅ ꯃꯥꯏ ꯃꯃꯤꯡ ꯙꯤꯔꯥꯖ ꯍꯥꯏꯅꯁꯨ ꯀꯧꯏ, ꯄꯨꯡꯆꯥ ꯍꯥꯏꯅꯁꯨ ꯀꯧꯏꯀꯣ꯫ ꯃꯌꯥꯝꯕꯨꯁꯨ ꯉꯁꯤ ꯑꯩꯅ ꯏꯅꯥꯎꯕꯨ ꯎꯅꯕ ꯆꯠꯂꯤꯁꯦ ꯁꯤꯌꯥꯔ ꯇꯧꯖꯔꯛꯀꯦ, ꯑꯗꯨꯒ ꯃꯥꯒꯤ ꯄ꯭ꯔꯣꯕ꯭ꯂꯦꯝꯁꯦ ꯀꯔꯤꯅꯣ ꯃꯌꯥꯝꯁꯨ ꯎꯔꯒ ꯈꯪꯕꯤꯒꯅꯤ꯫ ꯆꯦꯂꯦꯟꯖꯇꯣ ꯑꯗꯨ ꯈꯪꯅꯤꯡꯕꯩ ꯋꯥꯅꯤ꯫ ꯃꯔꯝꯗꯤ ꯃꯌꯥꯝ ꯂꯩꯅꯤ ꯏꯆꯤꯜ ꯏꯅꯥꯎ ꯑꯩꯈꯣꯏꯁꯦꯀꯣ꯫ ꯑꯗꯨꯗ ꯃꯣꯏꯗꯁꯨ ꯊꯧꯅꯥ ꯑꯣꯏꯅꯕ꯫ ꯃꯉꯣꯟꯗ ꯐꯣꯟ ꯇꯧ꯫ ꯑꯣ꯫ ꯌꯥꯅꯤ, ꯌꯥꯅꯤ꯫ ꯐꯦꯟ ꯊꯥꯔ꯫ ꯌꯥꯅꯤ, ꯌꯥꯅꯤ꯫ ꯅꯪ ꯑꯗꯨ ꯄ꯭ꯔꯣꯕ꯭ꯂꯦꯝ ꯑꯣꯏꯗꯕ꯭ꯔꯥ? ꯑꯣꯏꯗꯦꯀꯣ? ꯑꯣꯏꯗꯦ꯫ ꯅꯪ ꯉꯁꯥꯏ ꯉꯝꯗꯕꯩ ꯃꯑꯣꯡ꯫ ꯍꯣꯏ, ꯇꯞ, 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 ꯇꯞ꯫ ꯁꯦ, ꯀꯩꯅꯣ ꯇꯧꯗꯦ, ꯋꯥꯡꯉ ꯄꯣꯠꯅꯤ꯫ ꯀꯔꯤ ꯐꯥꯎꯏ? ꯑꯩ ꯂꯥꯛꯄꯁꯦ? ꯑꯩ ꯅꯣꯏ ꯃꯌꯥꯝ ꯁꯥꯎꯔ ꯑꯩ ꯍꯦꯛꯇ ꯌꯥꯏ, ꯌꯥꯏ, ꯌꯥꯏ꯫ ꯌꯥꯏ, ꯌꯥꯏ꯫ ꯑꯩ ꯔꯤꯛꯁꯥ ꯁꯥꯔꯚꯤꯁ ꯇꯧꯕꯅꯦꯕ꯫ ꯍꯣꯏ, ꯍꯣꯏ, ꯍꯣꯏ꯫ ꯅꯨꯡꯉꯥꯏ꯫ ꯂꯩꯃꯤ, ꯑꯗꯣ ꯂꯩꯃꯤ꯫ ꯁꯣꯝꯗ ꯂꯩꯔꯤ ꯆꯠꯂꯤꯁꯤꯅ ꯀꯅꯥ? ꯑꯩ ꯂꯩꯕꯤ ꯌꯥꯔꯦ, ꯑꯗꯨ ꯍꯥ? ꯇꯣꯡꯃꯤꯟꯅꯕ? ꯀꯀꯥꯒꯤ꯫ ꯀꯀꯥꯒꯤ, ꯑꯣ꯫ ꯍꯥꯏꯗꯤ ꯅꯪꯅ ꯉꯁꯤ ꯏꯀꯥꯏꯗꯅꯀꯣ꯫ ꯅꯪꯒꯤꯗꯧꯅ ꯃꯌꯥꯝ ꯑꯃ ꯆꯪꯗꯅ ꯂꯩꯕꯀꯣ꯫ ꯏꯀꯥꯏ꯫ ꯁꯣꯁꯤꯌꯦꯜ ꯃꯦꯗꯤꯌꯥꯗ ꯄꯨꯊꯣꯛꯄꯤꯔꯤꯉꯥꯏ ꯑꯩꯈꯣꯏꯁꯦ, ꯑꯩꯈꯣꯏꯒꯤ ꯅꯝꯒꯅꯤ ꯍꯥꯏꯕꯗ ꯌꯨꯇ꯭ꯌꯨꯕꯔ ꯑꯃꯅ ꯂꯥꯛꯑꯒ ꯍꯦꯛꯇ ꯅꯪꯕꯨ ꯏꯟꯇꯔꯚ꯭ꯌꯨ ꯂꯧꯒꯗꯕ ꯅꯠꯇꯦ꯫ ꯅꯠꯇꯦ꯫ ꯑꯩꯁꯨ ꯁꯤ ꯐꯤꯕꯝꯁꯤꯒ ꯑꯩ ꯆꯪꯉꯒ ꯑꯩꯅ ꯅꯪꯕꯨ ꯎꯅꯅꯤꯡꯉꯤꯗꯣ ꯃꯌꯥꯝꯗ ꯈꯪꯍꯟꯅꯤꯡꯉꯤꯕ꯫ ꯑꯩꯈꯣꯏꯁꯨ ꯁꯨꯃꯥꯏꯅ ꯂꯩ ꯍꯥꯏꯕꯁꯦ꯫ ꯑꯗꯨꯒ ꯅꯪ ꯑꯩ ꯎꯔꯒ ꯃꯣꯏꯁꯨ ꯑꯃꯨꯛꯀ ꯊꯧꯅꯥ ꯊꯣꯛꯂꯛꯇꯣꯏꯅꯦꯕ꯫ ꯑꯩꯈꯣꯏꯁꯨ ꯏꯀꯥꯏꯕ ꯌꯥꯗꯦꯀꯣ ꯍꯥꯏꯅ꯫ ꯑꯗꯨ ꯁꯨꯛ ꯂꯥꯞꯇꯩ ꯂꯥꯛꯏꯁꯦ꯫ ꯀꯩ ꯆꯥꯁꯤꯅꯣ? ꯑꯗꯨꯅ ꯁꯨꯛ ꯂꯥꯞꯇꯩ ꯂꯥꯛꯏꯁꯦ ꯆꯥꯕ ꯅꯠꯇꯦ꯫ ꯀꯩꯒꯤꯅꯣ ꯂꯥꯛꯏꯁꯦ ꯈꯪꯕ꯭ꯔꯥ? ꯅꯪ ꯎꯅꯕ꯫ ꯑꯗꯨꯗ ꯁꯨꯛ ꯂꯥꯞꯇꯩ ꯂꯥꯛꯏꯁꯦ꯫ ꯍꯣꯏ꯫ ꯑꯗꯨ ꯀꯤꯂꯣꯃꯤꯇꯔ ꯀꯌꯥ ꯐꯥꯎ ꯊꯧꯉꯝꯃꯤ? ꯑꯩ ꯀꯤꯂꯣꯃꯤꯇꯔ 2 ꯊꯧꯉꯝꯃꯤ꯫ ꯑꯅꯤꯐꯥꯎ꯫ ꯑꯣ, ꯋꯥꯡꯒꯣꯏ, ꯋꯥꯡꯒꯣꯏ꯫ ꯃꯌꯥꯝ, ꯑꯩꯅ ꯉꯁꯤ ꯂꯥꯛꯏꯁꯦ ꯑꯩꯒꯤ ꯅꯨꯡꯁꯤꯔꯕ ꯕ꯭ꯔꯗꯔ ꯑꯖꯤꯠ ꯀꯨꯃꯥꯔꯒꯤ ꯃꯅꯥꯛꯇꯅꯤ꯫ ꯑꯗꯣ ꯑꯩꯈꯣꯏꯒꯤ ꯃꯥꯁꯨ ꯇꯜꯂꯦ ꯍꯥꯏꯕꯀꯣ, ꯚꯤꯗꯤꯑꯣꯁꯦ ꯅꯝꯃꯣꯏꯁꯦ ꯍꯥꯏꯕ꯫ ꯑꯗꯨ ꯑꯩꯒꯤꯗꯤ ꯌꯥꯝꯅ ꯔꯦꯌꯔ ꯀꯣꯟꯇꯦꯟꯅꯦꯕꯀꯣ, ꯑꯩꯅ ꯁꯨꯃꯥꯏꯅ ꯊꯤꯔ ꯄꯨꯊꯣꯛꯄꯁꯦ꯫ ꯑꯗꯨꯒ ꯃꯥꯒ ꯅꯪꯅ ꯍꯥꯏꯗꯦ ꯍꯥꯟꯅ ꯋꯥꯔꯤ ꯁꯥꯟꯅꯕꯗꯣ, ꯅꯪꯒ ꯐꯣꯟ ꯅꯝꯕꯔ ꯂꯧꯅꯗ꯭ꯔꯥꯅꯦ? ꯆꯪꯍꯟꯖꯥꯎꯀꯣ꯫ ꯆꯪꯉꯁꯤ ꯂꯥꯛꯑꯣ ꯍꯥꯏꯕꯅꯦ꯫ ꯉꯥꯏꯈꯣ, ꯁ꯭ꯋꯥꯏ ꯂꯩꯔꯛꯁꯦ ꯀꯩꯅꯣ? ꯖꯁ ꯅꯪꯅ ꯑꯩꯈꯣꯏꯒꯤ, ꯑꯣ, ꯌꯥꯔꯦ꯫ ꯑꯁ, ꯃꯥ ꯁꯤ ꯄꯥꯈꯠꯂꯤꯕ꯫ ꯃꯥꯏ ꯃꯅꯥꯛꯇ ꯂꯦꯞꯄꯨꯕꯗ ꯆꯦꯟꯗꯒꯤ ꯄꯛꯆꯁꯅꯨ꯫ ꯆꯠꯁꯤꯜꯂꯣ꯫ ꯅꯪ ꯊꯧꯒꯠꯂꯣ꯫ ꯑꯩ ꯌꯦꯡꯒꯦ꯫ ꯅꯪ ꯀꯃꯥꯏꯅ ꯇꯧꯔꯤꯅꯣ? ꯌꯦꯡꯒꯦ꯫ ꯆꯁ, ꯀꯤꯂꯣꯃꯤꯇꯔ ꯀꯌꯥ ꯊꯧꯋꯦ ꯍꯥꯏꯕ? ꯀꯤꯂꯣꯃꯤꯇꯔ 2꯫ ꯑꯠꯆꯥ, ꯀꯤꯂꯣꯃꯤꯇꯔ 2꯫ ꯌꯥꯝ ꯀꯜꯂꯤꯅ ꯑꯗꯨꯗꯤ꯫ ꯃꯁꯛꯅ ꯐꯖꯔꯒ ꯑꯝꯇꯪ꯫ 3 ꯐꯥꯎ꯫ ꯕꯥꯞ, ꯌꯥꯝ ꯀꯜꯂꯤꯅ ꯅꯪ꯫ ꯁꯤꯅꯤ ꯃꯦꯝ꯫ ꯑꯩꯒꯤ ꯀꯣꯟꯇꯦꯟ ꯍꯥꯏꯁꯦ꯫ ꯍꯥꯏꯗꯤ ꯑꯩꯅ ꯄꯥꯝꯖꯕꯁꯦ ꯁꯤꯅꯤ꯫ ꯅꯨꯄꯥ ꯉꯥꯎꯔꯦ꯫ ꯃꯥꯅ ꯋꯥꯈꯜ ꯅꯨꯡꯉꯥꯏꯇꯕꯀꯣ꯫ ꯅꯪ ꯄꯥꯏ ꯃꯇꯥꯡꯗꯨꯗ꯫ ꯍꯥ? ꯇꯥꯅꯤꯅꯦ ꯑꯩꯉꯣꯟꯗ ꯑꯃꯨꯛ꯫ ꯅꯪ ꯌꯥꯝ ꯀꯗꯔ ꯀꯜꯂꯤꯀꯣ꯫ ꯑꯖꯤꯠꯀꯤ ꯕ꯭ꯔꯗꯔ ꯂꯥꯛꯑꯦ꯫ ꯁꯤ ꯀꯥꯏ ꯊꯝꯒꯅꯤ? ꯅꯪ ꯄꯥꯏꯍꯜꯂꯨꯔꯥ? ꯍꯥ? ꯄꯥꯏꯕꯤꯕ ꯇꯥꯕ꯭ꯔꯥ? ꯅꯪꯉꯣꯟꯗ ꯄꯥꯏꯕꯤꯕ ꯇꯥꯒꯗ꯭ꯔꯥ? ꯁꯤꯕꯥꯅꯟꯗꯒ ꯑꯩꯈꯣꯏ ꯑꯅꯤꯅ ꯏꯟꯁꯤꯟꯕꯤꯔꯦ꯫ Welcome. ꯀꯨꯝꯕꯁꯤ꯫ ꯀꯩ ꯆꯥꯁꯤꯒꯦ? ꯆꯥꯕꯩ ꯃꯔꯝꯗ ꯇꯣꯛꯑꯣ, ꯅꯪ ꯍꯥꯟꯅ ꯀꯨꯝꯗꯣꯛꯑꯣ꯫ ꯀꯩ ꯆꯥꯁꯤꯒꯦ? ꯃꯣꯕꯥꯏꯜ ꯂꯣꯏ ꯄꯥꯏꯔꯛꯑꯒꯦ? ꯑꯩ ꯄꯥꯏꯔꯛꯑꯒꯦ꯫ ꯀꯩꯅꯣ, ꯀꯩꯅꯣ, ꯕ꯭ꯂꯨꯇꯨꯠ ꯐꯣꯟ꯫ ꯃꯃꯥ꯫ ꯏꯀꯥꯏꯕ꯫ ꯃꯁꯛ ꯏꯐ ꯐꯖꯈꯩ ꯃꯥ ꯇꯧꯔꯤꯁꯦ ꯍꯥꯏꯕ꯫ ꯃꯥꯏ ꯐꯨꯔꯤꯠꯁꯦ ꯐꯕ ꯅꯠꯇꯦ꯫ ꯐꯨꯔꯤꯠꯁꯦ ꯁꯤꯁꯦ ꯃꯥꯏ ꯈꯤꯇꯪ ꯇꯩꯔꯦ ꯍꯥꯏꯅ ꯄꯥꯈꯠꯅꯤ꯫ ꯁꯤꯗꯤ ꯁꯨꯔ ꯆꯠꯈꯤꯅꯤꯌꯦ꯫ ꯅꯨꯡꯉꯥꯏꯇꯦ꯫ ꯑꯩꯅ ꯅꯪ ꯏꯁ ꯅꯨꯡꯉꯥꯏꯅꯤ꯫ ꯅꯪ ꯁꯨꯕꯤꯔꯒꯦꯔꯥ ꯑꯗꯨꯗꯤ? ꯁꯨꯕꯤꯔꯦ꯫ ꯍꯥ? ꯊꯥꯎꯊꯤ ꯑꯗꯨꯝ ꯇꯩꯕꯅꯦ, ꯃꯥꯉꯣꯟꯗ ꯄꯥꯏꯔꯣꯕ꯫ ꯊꯧꯕ ꯅꯨꯡꯉꯥꯏꯅꯕꯅꯦ ꯃꯥꯗꯣ꯫ ꯂꯥꯎ, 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 ꯃꯅꯨꯡꯗ ꯊꯧꯗꯣꯛꯑꯣ꯫ ꯅꯪ ꯀꯃꯥꯏꯅ ꯀꯨꯝꯗꯣꯏꯅꯣ? ꯑꯩ ꯀꯨꯝꯗꯣꯏꯅꯦ ꯈꯔ꯫ ꯂꯥꯎ, ꯂꯥꯎ꯫ ꯀꯩꯁꯨ ꯀꯥꯏꯗꯦ, ꯀꯩꯁꯨ ꯀꯥꯏꯗꯦ꯫ ꯂꯥꯎ, ꯆꯪꯉꯣ ꯏꯕꯨꯡꯉꯣ꯫ ꯈꯪꯗꯦꯗ ꯇꯧꯔꯤꯁꯦ꯫ ꯅꯪꯒꯤꯗꯤ ꯀꯩꯁꯨ ꯇꯧꯕ ꯅꯠꯇꯦ ꯑꯃꯔꯣꯝꯗ꯫ ꯑꯩ ꯚꯤꯗꯤꯑꯣ ꯅꯝꯃꯦ꯫ ꯀꯩꯁꯨ ꯀꯥꯏꯗꯦ, ꯏꯃꯥ, ꯑꯗꯨꯝ ꯍꯥꯏꯌꯣ꯫ ꯚꯤꯗꯤꯑꯣ ꯅꯝꯃꯤꯕ꯫ ꯚꯤꯗꯤꯑꯣ ꯅꯝꯃꯤꯌꯦ꯫ ꯃꯥꯒ ꯑꯩꯒ ꯈꯪꯅꯕꯁꯦ ꯀꯨꯏꯔꯦ, ꯑꯗꯨꯒ ꯂꯥꯛꯀꯦ ꯇꯧꯕꯁꯦ꯫ ꯍꯣꯏ, ꯍꯣꯏ꯫ ꯍꯦꯛꯇ ꯉꯝꯗꯕ꯫ ꯆꯥꯛ ꯆꯥꯕꯗꯤ ꯆꯥꯛ ꯆꯥꯁꯤꯅꯦ, ꯑꯗꯨ ꯌꯨꯝ ꯍꯥꯟꯅ ꯈꯪꯈꯤꯒꯦ꯫ ꯌꯥꯔꯦ, ꯌꯥꯔꯦ, ꯌꯥꯔꯦ꯫ ꯌꯨꯝ ꯍꯥꯟꯅ ꯈꯪꯈꯤꯒꯦ꯫ ꯑꯗꯨꯗꯤ ꯑꯩ ꯀꯨꯝꯊꯔꯛꯑꯦꯗ꯫ ꯀꯨꯝꯃꯣ, ꯀꯨꯝꯃꯣ, ꯀꯨꯝꯃꯣ꯫ ꯅꯪꯒꯤ ꯐꯤꯖꯤꯀꯦꯜꯂꯤ ꯆꯦꯂꯦꯟꯖꯇꯣ ꯑꯗꯨ ꯈꯪꯅꯤꯡꯕꯩ ꯋꯥꯅꯤ꯫ ꯃꯔꯝꯗꯤ ꯃꯌꯥꯝ ꯂꯩꯔꯤ ꯏꯆꯤꯜ ꯏꯅꯥꯎ ꯑꯩꯈꯣꯏꯁꯦꯀꯣ꯫ ꯑꯗꯨꯗ ꯃꯣꯏꯗꯁꯨ ꯊꯧꯅꯥ ꯑꯣꯏꯅꯕ꯫ ꯃꯃꯥꯡꯉꯣꯟꯗ ꯐꯣꯟ ꯇꯧ꯫ ꯑꯣ꯫ ꯌꯥꯅꯤ, ꯌꯥꯅꯤ꯫ ꯐꯦꯟ ꯊꯥꯔ꯫ ꯌꯥꯅꯤ, ꯌꯥꯅꯤ꯫ ꯅꯪ ꯑꯗꯨ ꯄ꯭ꯔꯣꯕ꯭ꯂꯦꯝ ꯑꯣꯏꯗꯕ꯭ꯔꯥ? ꯑꯣꯏꯗꯦꯀꯣ? ꯑꯣꯏꯗꯦ, ꯑꯣꯏꯗꯦ꯫ ꯅꯪ ꯉꯁꯥꯏ ꯉꯝꯗꯕꯩ ꯃꯑꯣꯡꯗꯣ꯫ ꯍꯣꯏ, ꯇꯞ, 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 ꯇꯞ꯫ ꯑꯦ, ꯆꯥ ꯅꯣꯏ꯫ ꯆꯥꯔꯨꯅꯨ, ꯆꯥ꯫ ꯅꯣꯏ ꯂꯥꯛꯑꯒ ꯑꯩ ꯊꯕꯛ ꯑꯃ ꯂꯩꯔꯦ, ꯆꯠꯇ ꯌꯥꯗ꯭ꯔꯦ, ꯀꯃꯥꯏꯅ ꯇꯧꯒꯦ? ꯑꯩ ꯍꯥꯏꯕ ꯍꯥꯏꯕ꯫ ꯆꯪꯉꯣ ꯅꯪ, ꯅꯪ ꯆꯪꯕꯩꯗꯣ꯫ ꯀꯃꯥꯏꯅ ꯆꯪꯕ ꯉꯝꯒꯦ ꯅꯣꯏ? ꯆꯪꯗꯣꯏꯔꯣ? ꯑꯁꯨꯃꯥꯏꯅ ꯆꯪꯗꯣꯏꯅꯦ꯫ ꯃꯥ ꯀꯌꯥꯝ ꯉꯝꯃꯤ ꯌꯦꯡꯒꯦ ꯇꯧꯕꯅꯦ꯫ ꯑꯠꯆꯥ꯫ ꯃꯥ ꯐꯖꯅ ꯇꯣꯡꯉ ꯁꯥꯏꯀꯜꯒ ꯊꯧ ꯂꯩꯔꯦ꯫ ꯃꯥ ꯁꯥꯏꯀꯜ ꯊꯧ ꯂꯩꯔꯦ꯫ ꯑꯩ ꯒꯥꯔꯤ ꯂꯧꯕꯤ, ꯒꯥꯔꯤ ꯂꯧꯕꯤꯕ ꯅꯨꯡꯉꯥꯏꯕ꯫ ꯃꯣꯇꯣꯔꯒꯤꯗꯣ ꯂꯧꯕꯤꯔꯗꯤꯀꯣ꯫ ꯃꯣꯇꯣꯔ ꯄꯥꯝꯃꯦ꯫ ꯍꯣꯏ, ꯑꯩꯁꯨ ꯈꯣꯡ ꯌꯥꯎꯕꯗ ꯀꯥꯟꯗꯅꯦ, ꯁꯪꯁꯥꯔ ꯆꯠꯂꯦ ꯑꯩꯁꯨ꯫ ꯈꯪꯉꯕ? ꯌꯥꯝꯅ ꯆꯣꯡꯕ ꯉꯝꯃꯛꯇ꯭ꯔꯦ꯫ ꯐꯝꯒꯦ, ꯐꯝꯒꯦ꯫ ꯅꯪ ꯆꯠꯄ ꯉꯝꯒꯗ꯭ꯔꯥ? ꯍꯥ? ꯉꯝꯅꯤ꯫ ꯊꯧ, ꯅꯪ ꯉꯝꯃꯣ꯫ ꯏꯁꯤꯡꯗꯣ꯫ ꯅꯪ ꯑꯝꯇ ꯐꯝꯃꯣ, ꯑꯗꯨꯗꯤ ꯑꯩ ꯐꯝꯒꯦ꯫ ꯊꯧ, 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 ꯊꯧ꯫ ꯃꯥꯁꯦ ꯀꯥꯈꯠꯂꯒ ꯇꯧꯗꯣꯏꯅꯤ꯫ ꯀꯥꯈꯠꯂꯣ, ꯄꯥꯏꯕꯤ ꯇꯥꯔꯦ꯫ ꯀꯩ ꯆꯥꯁꯤꯒꯦ? ꯀꯩ ꯆꯥꯁꯤꯒꯦ? ꯅꯪ ꯍꯥꯟꯅ ꯐꯝꯃꯣ, ꯅꯪ ꯍꯨꯃꯥꯡ ꯇꯥꯔꯛꯀꯅꯤ꯫ ꯍꯨꯃꯥꯡ ꯑꯣꯔꯣ ꯑꯣꯔꯣ ꯇꯥꯕꯅꯤꯁꯦ꯫ ꯍꯨꯃꯥꯡꯗꯤ ꯇꯧ꯫ ꯑꯩꯅ ꯈꯔ ꯉꯟꯅ ꯂꯥꯛꯑꯗꯤ ꯑꯩ ꯏꯁꯥꯒꯤ ꯁꯦꯕꯥ ꯇꯧꯕ ꯌꯥꯗꯧꯅꯦ꯫ ꯑꯦ, ꯀꯥꯏꯗꯦ, ꯀꯥꯏꯗꯦ꯫ ꯃꯥꯅ ꯑꯩ ꯂꯥꯛꯄ ꯍꯔꯥꯎꯅ ꯑꯁꯤꯗ ꯂꯩꯔꯝꯃꯤꯅꯦ꯫ ꯃꯥꯅꯤ, ꯃꯥꯅꯤ꯫ ꯈꯪꯉꯤꯅꯦ, ꯉꯁꯥꯏ ꯑꯩ ꯅꯥꯛꯇ ꯂꯩꯔꯝꯃꯝꯅꯦ꯫ ꯑꯗꯨꯝ ꯂꯩꯅꯤ, ꯉꯔꯥꯡꯗꯒꯤꯅꯦ ꯃꯥ ꯂꯩꯔꯤꯁꯦ꯫ ꯉꯔꯥꯡꯗꯒꯤꯅꯦ ꯃꯥ ꯂꯩꯔꯤꯁꯦ꯫ ꯑꯠꯆꯥ, ꯀꯅꯥ ꯀꯅꯥ ꯑꯣꯏꯗꯣꯏꯅꯣ? ꯅꯪꯒꯤ ꯀꯀꯥ꯫ ꯀꯀꯥ ꯑꯣꯏꯗꯣꯏꯕ꯫ ꯀꯀꯥꯒꯤ ꯌꯥꯏꯃ꯫ ꯀꯀꯥ꯫ ꯑꯗꯨꯒ ꯁꯣꯝꯅ? ꯆꯍꯤꯗꯤ, ꯁꯤꯅ, ꯃꯆꯟꯅꯨꯄꯤ꯫ ꯑꯣ, ꯆꯍꯤ꯫ ꯆꯍꯤ ꯀꯌꯥ? ꯑꯗꯨ ꯅꯪꯒꯤ ꯀꯀꯥ ꯊꯣꯛꯄ꯫ ꯆꯍꯤ ꯀꯌꯥ? ꯆꯍꯤ 51 ꯁꯨꯔꯦ꯫ ꯂꯦꯡꯒꯥꯅꯦ, ꯂꯦꯡꯒꯥꯅꯦ, ꯂꯦꯡꯒꯥꯅꯦ꯫ ꯑꯣ, ꯅꯪ ꯑꯩꯁꯦ 51 ꯃꯥꯟꯕ꯫ ꯍꯣꯏ, ꯂꯦꯡꯒꯥꯅꯦ꯫ ꯆꯍꯤ 60 ꯁꯨꯗꯧꯔꯦ꯫ ꯑꯗꯨꯗꯤ ꯑꯩꯈꯣꯏꯅꯤ ꯐꯝꯃꯤꯟꯅꯔ ꯋꯥꯔꯤ ꯁꯥꯟꯅꯗꯣꯏ ꯀꯃꯥꯏꯅ? ꯂꯥꯛꯑꯣ꯫ ꯌꯦꯁ꯫ ꯁꯦ, ꯀꯩꯅꯣ ꯇꯧꯁꯦ, ꯋꯥꯡꯉ ꯄꯣꯠꯅꯤ꯫ ꯕꯁ꯫ ꯑꯗꯨꯅꯦꯗꯅ꯫ ꯍꯣꯏ, ꯑꯗꯨꯃꯥꯏꯅ ꯐꯝꯃꯤꯗꯣ꯫ ꯀꯔꯤ ꯐꯥꯎꯏ? ꯑꯩ ꯂꯥꯛꯄꯁꯦ? ꯑꯩ ꯅꯣꯏ ꯃꯌꯥꯝ ꯁꯥꯎꯔ ꯑꯩ ꯍꯦꯛꯇ ꯌꯥꯏ, ꯌꯥꯏ, ꯌꯥꯏ꯫ ꯊꯕꯛ ꯇꯧꯔꯦ, ꯌꯥꯏ, ꯌꯥꯏ꯫ ꯑꯩ ꯔꯤꯛꯁꯥ ꯁꯔꯚꯤꯁ ꯇꯧꯕꯅꯦ꯫ ꯍꯣꯏ, ꯍꯣꯏ, ꯍꯣꯏ꯫ ꯅꯨꯡꯉꯥꯏ꯫ ꯆꯠꯂꯨ, ꯆꯠꯂꯨ, ꯑꯗꯨ ꯌꯥꯏ꯫ ꯐꯝꯃ ꯂꯩ, ꯆꯠꯂꯤꯁꯤꯅ ꯀꯅꯥꯅꯣ? ꯑꯩ ꯂꯩꯕꯤ ꯌꯥꯔꯦ, ꯑꯗꯨ ꯍꯥ? ꯍꯣꯏ꯫ ꯇꯧꯃꯤꯟꯅꯕ? ꯅꯠꯇꯦ, ꯀꯀꯥꯒꯤ꯫ ꯀꯀꯥꯒꯤ, ꯑꯣ, ꯅꯪꯒꯤꯗꯤ ꯑꯍꯨꯝꯅꯦ ꯍꯥꯏꯗꯥꯏ? ꯑꯩꯒꯤ ꯑꯍꯨꯝ, ꯑꯃꯅ ꯖꯝꯃꯨ ꯀꯥꯁꯃꯤꯔꯗ ꯂꯩ꯫ ꯑꯣ, ꯖꯝꯃꯨ ꯀꯥꯁꯃꯤꯔꯗ ꯂꯩꯗꯨꯅ ꯀꯅꯥ ꯑꯣꯏꯗꯣꯏꯅꯣ, ꯏꯃꯥ? ꯀꯩꯅꯣ, ꯃꯌꯥꯝꯕ꯫ ꯃꯌꯥꯝꯕ, ꯃꯌꯥꯝꯕ꯫ ꯗꯗꯥ, ꯗꯗꯥ ꯑꯣꯏꯗꯣꯏꯅꯦ꯫ ꯗꯗꯥ ꯑꯣꯏꯗꯣꯏꯕ? ꯗꯗꯥꯅ ꯈ꯭ꯋꯥꯏ ꯑꯍꯟꯅꯦꯕꯀꯣ? ꯈ꯭ꯋꯥꯏ ꯅꯨꯄꯤꯅ ꯌꯥꯏꯃꯅꯦ꯫ ꯑꯍꯟ ꯑꯣꯏꯕ꯫ ꯑꯠꯆꯥ, ꯑꯗꯨꯒ ꯗꯗꯥ ꯌꯨꯝ ꯄꯥꯜꯂꯦ? ꯄꯥꯜꯂꯦ꯫ ꯑꯗꯨꯒ ꯃꯥꯒꯤ ꯐꯦꯃꯤꯂꯤ ꯑꯥꯗ ꯑꯗꯨꯝ ꯂꯩꯕ꯭ꯔꯥ? ꯑꯥ ꯂꯩ꯫ ꯑꯗꯨ ꯃꯇꯨꯡꯗ ꯆꯤꯆꯦ? ꯆꯤꯆꯦ꯫ ꯑꯣ, ꯆꯤꯆꯦ ꯀꯥꯏ ꯊꯥꯗꯔꯦ? ꯄꯣꯠꯆꯩ꯫ ꯄꯣꯠꯆꯩ꯫ ꯄꯣꯠꯆꯩ ꯀꯗꯣꯝ? ꯄꯣꯠꯆꯩ꯫ ꯃꯌꯥꯝ, ꯃꯌꯥꯝ꯫ ꯑꯗꯨꯗꯤ ꯍꯧꯖꯤꯛ ꯅꯪꯒ ꯃꯃꯥꯒ? ꯑꯩꯈꯣꯏ ꯕꯥꯅ꯫ ꯕꯕꯥꯅ ꯅꯪ? ꯑꯩ꯫ ꯑꯩꯈꯣꯏꯁꯨ ꯄꯥꯏꯔꯤ꯫ ꯍꯧꯖꯤꯛ ꯃꯣꯏꯅꯤꯗꯤ ꯄꯥꯜꯂꯦ, ꯁꯨꯝ ꯍꯧꯖꯤꯛ ꯅꯪꯒꯤ ꯄꯥꯜꯂꯤꯅꯦ꯫ ꯑꯩ ꯅꯪꯒꯤ ꯇꯔꯟꯅꯤ꯫ ꯅꯨꯄꯤ, ꯅꯨꯄꯤ, ꯅꯨꯄꯤ ꯂꯩꯒꯅꯤ, ꯃꯁꯛ ꯐꯖꯩꯅꯦ ꯅꯪ꯫ ꯑꯩꯈꯣꯏ ꯗꯤꯖꯦꯕꯜ ꯀꯥꯡꯕꯨ ꯌꯨꯝ ꯄꯥꯜꯂꯦ ꯍꯥꯏꯔꯦ꯫ ꯌꯨꯝ ꯄꯥꯜꯂꯦ꯫ ꯃꯌꯥꯝ ꯂꯩꯅꯦ ꯗꯤꯖꯦꯕꯜ ꯀꯥꯡꯕꯨ꯫ ꯅꯪꯗꯤ ꯈꯨꯠ ꯁꯨꯃꯥꯏꯅ ꯇꯧꯔꯒ ꯋꯥꯔꯤ ꯅꯨꯡꯉꯥꯏꯔꯦ꯫ ꯅꯨꯄꯤ ꯂꯩꯇꯦ꯫ ꯑꯩ ꯍꯥꯏꯒꯦ ꯇꯧꯕ, ꯅꯪꯗꯤ ꯉꯝꯃꯤꯗꯅꯀꯣ, ꯁꯨꯃꯥꯏꯅ ꯊꯧꯕ꯫ ꯍꯧꯖꯤꯛ ꯗꯗꯥ ꯑꯃ ꯂꯩꯕꯀꯣ, ꯈꯣꯡꯗꯣ ꯑꯅꯤꯃꯛ ꯁꯨꯃꯥꯏꯅ ꯀꯣꯜꯂꯦꯕꯀꯣ꯫ ꯋꯥ ꯉꯥꯡꯕꯁꯨ ꯋꯥꯏꯕꯀꯣ꯫ ꯃꯤꯅꯤꯠ 1 ꯆꯪꯉꯤꯕ꯫ ꯃꯤꯅꯤꯠ 1꯫ ꯃꯈꯨꯠ ꯑꯅꯤ ꯑꯩꯒꯤ ꯚꯤꯗꯤꯑꯣꯗ ꯌꯥꯎꯕꯅꯤ꯫ ꯃꯥꯒꯤ ꯅꯨꯄꯤꯅ ꯂꯣꯏ ꯆꯥꯕ ꯊꯛꯄ ꯂꯣꯏ ꯑꯦꯕ꯭ꯔꯤꯊꯤꯡ ꯏꯟꯕꯤꯅꯤ꯫ ꯊꯛꯇꯣ꯫ ꯂꯣꯏ ꯏꯟꯕꯤꯅꯤ꯫ ꯑꯗꯨꯅ ꯑꯗꯨꯝ ꯐꯪꯗꯣꯏꯅꯤ꯫ ꯑꯗꯣ ꯃꯥꯒꯤ ꯅꯨꯄꯤꯗꯨꯁꯨ ꯃꯥꯗꯣ ꯀꯩꯅꯣ, ꯅꯨꯄꯥꯗꯣ ꯀꯩꯅꯣ ꯇꯧꯔꯦ ꯑꯗꯨꯝ ꯂꯩꯔꯦ ꯑꯗꯨꯝ ꯏꯕꯨꯡꯉꯣ ꯑꯗꯨꯗꯤ꯫ ꯑꯗꯨꯅꯤ꯫ ꯃꯤ ꯑꯗꯨꯝ ꯏꯁꯣꯔꯅ ꯁꯤꯜꯂꯛꯇꯣꯏꯅꯤ꯫ ꯑꯗꯨꯏ ꯃꯊꯛꯇ ꯃꯥꯗꯤ ꯃꯁꯛꯁꯨ ꯐꯖꯩ꯫ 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 ꯅꯪ ꯏꯀꯥꯏꯗꯕ꯫ ꯑꯗꯨꯗꯤ ꯀꯩꯅꯣ ꯍꯧꯖꯤꯛꯀꯤ ꯅꯨꯄꯥꯗꯣ ꯅꯨꯡꯉꯥꯏꯔꯝꯒꯅꯤ꯫ ꯃꯔꯝ ꯑꯗꯨꯃꯥꯏꯅ ꯅꯠꯇꯦꯗ꯫ ꯑꯗꯨꯝ ꯂꯩ ꯍꯥꯏꯇꯥꯔꯦ꯫ ꯑꯗꯨꯃꯥꯏꯅ ꯀꯩꯁꯨ ꯅꯠꯇꯦ ꯍꯥꯏꯇꯥꯔꯦ꯫ ꯃꯥꯅ ꯃꯌꯥꯝ ꯊꯤꯅ ꯍꯦꯜꯂꯦ ꯍꯥꯏ꯫ ꯗꯗꯥ, ꯅꯪ ꯍꯌꯦꯡ ꯆꯠꯄ ꯌꯥꯗ꯭ꯔꯣ? ꯀꯥꯏꯗ? ꯍꯌꯦꯡ ꯆꯠꯄ꯫ ꯍꯩ ꯃꯍꯤ ꯊꯛꯄ ꯌꯥꯕ꯭ꯔꯥꯌꯦ? ꯍꯩ ꯃꯍꯤ? ꯅꯠꯇꯦ, ꯍꯌꯦꯡ ꯆꯠꯄ꯫ ꯍꯌꯦꯡ ꯆꯠꯄ ꯍꯥꯏ ꯅꯣꯏꯅ ꯍꯌꯦꯡ ꯆꯠꯄ ꯍꯥꯏꯕꯅꯦ, ꯃꯥ ꯍꯥꯏꯁꯦ꯫ ꯍꯌꯦꯡ꯫ ꯍꯌꯦꯡ ꯆꯠꯄ ꯌꯥꯕ꯭ꯔꯥ ꯁꯤꯅꯤ ꯃꯥ ꯍꯥꯏꯁꯦ꯫ ꯂꯩꯔꯛꯑꯣ ꯍꯥꯏꯔꯤ ꯃꯥ ꯑꯩꯉꯣꯟꯗ ꯉꯁꯤ꯫ ꯍꯌꯦꯡ ꯀꯔꯤꯒꯤ? ꯑꯗꯨꯝ ꯌꯨꯝ ꯈꯪꯉꯕꯅꯤꯅ ꯑꯗꯨꯝ ꯂꯥꯛꯀꯦ꯫ ꯀꯣ? ꯀꯩꯁꯨ ꯈꯟꯒꯅꯨ꯫ ꯌꯨꯝ ꯈꯪꯉꯕꯅꯤꯅ꯫ ꯑꯗꯨꯝ ꯐꯥꯎ ꯂꯩꯕꯅꯤꯅ꯫ ꯅꯣꯡꯃ ꯃꯇꯝꯗꯣ ꯀꯥꯏꯊꯣꯛꯀꯦ, ꯑꯗꯨꯒ ꯃꯥꯏ ꯃꯅꯥꯛꯇ ꯂꯥꯛꯀꯦ꯫ ꯆꯥꯛ ꯆꯔꯥ ꯑꯃ ꯆꯥꯃꯤꯟꯅꯁꯤ ꯁꯤꯅꯤ ꯁꯤꯗ ꯂꯥꯛꯑꯒ꯫ ꯆꯥꯕ ꯂꯣꯏꯔꯦ ꯀꯩꯅꯣ꯫ ꯆꯥꯕꯗ ꯌꯥꯝꯅ ꯀꯩꯅꯣ ꯇꯧꯗꯦꯗ, ꯑꯩ ꯃꯤ ꯎꯅꯕꯁꯤꯅ ꯍꯦꯟꯅ ꯄꯥꯝꯃꯦ꯫ ꯍꯥꯏꯗꯤ ꯅꯪꯅ ꯉꯁꯤ ꯏꯀꯥꯏꯗꯅꯀꯣ, ꯅꯪꯒꯤ ꯇꯧꯅ ꯃꯌꯥꯝ ꯑꯃ ꯆꯪꯗꯅ ꯂꯩꯕꯀꯣ꯫ ꯁꯣꯁꯤꯌꯦꯜ ꯃꯦꯗꯤꯌꯥꯗ ꯄꯨꯊꯣꯛꯄꯤꯔꯤꯉꯥꯏ ꯑꯩꯈꯣꯏꯁꯦ, ꯑꯩꯈꯣꯏꯒꯤꯅ ꯑꯃꯨꯛ ꯀꯅꯥꯅꯤ ꯍꯥꯏꯕꯗ, ꯌꯨꯇ꯭ꯌꯨꯕꯔ ꯑꯃꯅ ꯂꯥꯛꯑꯒ ꯍꯦꯛꯇ ꯅꯪꯕꯨ ꯏꯟꯇꯔꯚ꯭ꯌꯨ ꯂꯧꯒꯗꯕ ꯅꯠꯇꯦ꯫ ꯑꯩꯁꯨ ꯁꯤ ꯐꯤꯕꯝꯁꯤꯒ ꯑꯩ ꯆꯪꯉꯒ ꯑꯩꯅ ꯅꯪꯕꯨ ꯎꯅꯅꯤꯡꯉꯤꯗꯣ, ꯃꯌꯥꯝꯗ ꯈꯪꯍꯟꯅꯤꯡꯉꯤꯕ꯫ ꯑꯩꯈꯣꯏꯁꯨ ꯁꯨꯃꯥꯏꯅ ꯂꯩ ꯍꯥꯏꯕꯁꯦ꯫ ꯑꯗꯨꯒ ꯅꯪ ꯑꯩ ꯎꯔꯒ ꯃꯣꯏꯁꯨ ꯑꯃꯨꯛꯀ ꯊꯧꯅꯥ ꯊꯣꯛꯂꯛꯇꯣꯏꯅꯦꯕ꯫ ꯑꯩꯈꯣꯏꯁꯨ ꯏꯀꯥꯏꯕ ꯌꯥꯗꯦꯀꯣ ꯍꯥꯏꯅ꯫ ꯑꯗꯨꯃꯥꯏꯅ ꯇꯧꯅ ꯑꯩꯈꯣꯏꯒꯤ ꯂꯩꯔꯤꯕ ꯗꯤꯖꯦꯕꯜ ꯁꯣꯁꯥꯏꯇꯤꯁꯦ, ꯃꯁꯤꯁꯨ ꯃꯃꯥꯡ ꯊꯥꯔ ꯍꯤꯡꯕ ꯇꯥꯏ꯫ ꯆꯞ ꯃꯥꯟꯅꯩꯕ ꯋꯥꯈꯜꯗꯤꯀꯣ꯫ ꯑꯩꯈꯣꯏꯁꯨ ꯇꯧꯒꯦꯅ ꯁꯣꯏꯒꯦꯅ ꯁꯣꯏꯖꯔꯨꯕ ꯅꯠꯇꯦꯕꯀꯣ꯫ ꯑꯗꯨ ꯃꯣꯏꯅ ꯀꯔꯤ ꯃꯤꯠꯌꯦꯡ ꯌꯦꯡꯕ ꯑꯗꯨꯗꯤ ꯃꯋꯥ ꯂꯧꯗꯦ꯫ ꯅꯪꯁꯨ ꯃꯋꯥ ꯂꯧꯅꯨꯕ꯫ ꯅꯪ ꯁꯤ ꯊꯧꯔꯒ ꯆꯠꯂꯤꯗꯣ ꯑꯗꯨꯝ ꯆꯠꯂꯣꯕ, ꯀꯣꯏꯅꯤꯡꯕ ꯃꯐꯝ ꯈꯪꯗꯦ꯫ ꯅꯪ ꯑꯗꯨꯃꯥꯏꯅ ꯁꯥꯃꯨ ꯑꯣꯏꯔꯣ꯫ ꯁꯥꯃꯨ ꯑꯣꯏꯔꯣ꯫ ꯀꯤꯂꯣꯃꯤꯇꯔ 2-3 ꯊꯣꯛꯑꯀꯥꯟꯗ꯫ ꯉꯝꯃꯦꯕ, ꯃꯁꯥ ꯄꯥꯡꯒꯜ꯫ ꯅꯪꯒꯤ ꯃꯃꯥ ꯂꯩꯔꯦꯀꯣ, ꯑꯗꯨꯒ ꯏꯟꯗꯣꯆꯥꯅ ꯀꯝꯕ ꯑꯣꯏꯗꯣꯏꯅꯣ? ꯏꯆꯥ ꯉꯥꯛꯇꯅꯤ ꯑꯍꯨꯝ, ꯏꯟꯗꯣꯆꯥ ꯉꯥꯛꯇꯅꯤ, ꯏꯟꯗꯣꯆꯥ꯫ ꯏꯟꯗꯣꯆꯥ ꯉꯥꯛꯇꯅꯦꯕꯀꯣ꯫ ꯂꯩꯗ꯫ ꯑꯗꯨꯒ ꯃꯥꯅ ꯆꯤꯆꯦ꯫ ꯅꯠꯇꯦ, ꯃꯆꯟ꯫ ꯑꯣ, ꯃꯆꯟꯅꯨꯄꯤ꯫ ꯑꯣ, ꯅꯪ ꯌꯥꯝ ꯑꯉꯥꯡ ꯌꯥꯝ ꯑꯗꯨꯅꯤ꯫ ꯆꯥꯕꯗꯤ ꯀꯩ ꯀꯩ ꯌꯥꯝ ꯄꯥꯝꯃꯤ ꯃꯥꯁꯦ ꯆꯥꯕꯗꯤ? ꯃꯥꯗꯤ ꯆꯥꯗꯕ ꯂꯩꯇꯦ ꯃꯥꯅ꯫ ꯑꯗꯣ ꯀꯩ ꯍꯥꯏ, ꯃꯥꯒꯤꯁꯦ ꯃꯃꯥ, ꯑꯗꯨꯝ ꯃꯥꯒꯤ ꯄ꯭ꯔꯣꯕ꯭ꯂꯦꯝꯁꯦ ꯑꯩꯈꯣꯏ ꯄꯣꯛꯄꯗꯒꯤ ꯑꯣꯏꯕ, ꯄꯣꯛꯄꯗꯒꯤ꯫ ꯄꯤꯛꯏꯉꯩꯗꯒꯤ꯫ ꯄꯤꯁꯛ ꯄꯤꯛꯏꯉꯩꯗꯒꯤ ꯁꯨꯝ ꯑꯩꯈꯣꯏꯒꯤ ꯀꯩꯅꯣ ꯇꯧꯕꯗꯣ, ꯁꯥꯒꯠꯄꯗ ꯍꯤꯗꯥꯛ ꯀꯥꯞꯄꯗꯣ, ꯑꯗꯨꯃꯥꯏꯅ ꯇꯧꯕ꯫ ꯑꯣ, ꯁꯥꯒꯠꯄꯗꯒꯤ ꯀꯥꯞꯄ꯫ ꯍꯥꯏꯗꯤ ꯄꯣꯛꯄꯗꯒꯤ, ꯁꯨꯝ ꯄꯣꯛꯄꯒꯔꯥ ꯆꯍꯤ ꯀꯌꯥꯃꯨꯛ ꯁꯨꯔꯕ? ꯃꯥꯁꯦ ꯑꯗꯨꯝ ꯇꯧꯔꯦꯗ, ꯈꯪꯗꯦ ꯏꯕꯨꯡꯉꯣ, ꯁꯤꯅꯤ ꯍꯥꯏꯕ ꯈꯪꯗ꯭ꯔꯦ꯫ ꯑꯩꯅ ꯈꯪꯉꯤꯁꯤꯅ ꯑꯩꯈꯣꯏ ꯁꯥꯒꯠꯄꯗ ꯀꯥꯞꯄꯨꯕꯁꯦ, ꯁꯤꯗꯩꯗ ꯁꯣꯏꯈꯤꯕ꯭ꯔꯥ ꯑꯗꯨꯝ ꯈꯟꯖꯕ ꯍꯥꯏꯇꯥꯔꯦ꯫ ꯑꯣ꯫ ꯑꯠꯆꯥ, ꯑꯠꯆꯥ, ꯑꯠꯆꯥ꯫ ꯑꯗꯨꯒ ꯁ꯭ꯀꯨꯂꯤꯡ ꯀꯩꯀꯥ ꯇꯧꯕꯗꯗꯤ ꯇꯧꯈꯤꯕ꯭ꯔꯥ? ꯄ꯭ꯔꯣꯕ꯭ꯂꯦꯝ ꯑꯣꯏꯗꯦꯕ? ꯂꯥꯏꯔꯤꯛꯇꯤ ꯇꯝꯗꯦ꯫ ꯑꯣ, ꯀ꯭ꯂꯥꯁ ꯀꯌꯥ ꯐꯥꯎ ꯀꯥꯍꯧꯋꯦ? ꯂꯥꯏꯔꯤꯛ ꯇꯝꯗꯦꯕ꯫ ꯀꯥꯍꯧꯗ꯭ꯔꯕ? ꯄ꯭ꯔꯣꯕ꯭ꯂꯦꯝ ꯑꯣꯏ꯫ ꯀꯩꯅꯣ, ꯑꯣꯖꯥ ꯑꯃ ꯀꯧꯔꯒ ꯇꯧꯔꯦ꯫ ꯑꯗ ꯃꯥꯅ ꯀꯩꯅꯣ, ꯃꯥꯒ ꯈꯪꯗꯤ ꯈꯠꯅꯔꯛꯑꯦ꯫ ꯑꯣ꯫ ꯇꯝꯅꯤꯡꯗꯕ ꯅꯠꯇ꯭ꯔꯥ? ꯀꯩꯁꯨ ꯀꯥꯏꯗꯦ, ꯀꯩꯁꯨ ꯀꯥꯏꯗꯦ꯫ ꯑꯩꯁꯨ ꯀꯩꯁꯨ ꯇꯝꯅꯤꯡꯗꯦ꯫ ꯂꯥꯏꯔꯤꯛ ꯑꯄꯥꯝꯕ ꯂꯩ, ꯂꯥꯏꯔꯤꯛꯇ ꯃꯍꯧꯁꯥ ꯆꯪꯕ ꯂꯩꯀꯣ, ꯆꯪꯗꯕ ꯂꯩ꯫ ꯀꯣꯝ ꯄꯥꯏꯕ ꯍꯩꯇꯦꯕ꯫ ꯀꯣꯝ ꯄꯥꯏꯕ ꯍꯩꯇꯦ꯫ ꯑꯣ꯫ ꯗꯔꯁꯤꯂꯥ ꯑꯩꯈꯣꯏꯅ ꯑꯃꯨꯛꯀ ꯈꯤꯇꯪ ꯉꯝꯕꯀꯣ, ꯑꯗꯨꯒ ꯋꯥ ꯉꯥꯡꯕꯗ ꯉꯝꯗꯕ꯫ ꯉꯝꯗꯕ꯫ ꯗꯔꯁꯤꯂꯥ ꯍꯥꯏꯅ ꯏꯆꯟ ꯑꯃ ꯑꯩꯅ ꯌꯨꯇ꯭ꯌꯨꯕꯇ, ꯐꯦꯁꯕꯨꯛꯇ ꯄꯨꯊꯣꯛꯄꯗꯣ, ꯃꯥꯁꯨ ꯋꯥ ꯉꯥꯡꯕꯗ ꯌꯥꯝ ꯋꯥꯏꯑꯦꯕ꯫ ꯉꯥꯡꯗꯤ ꯉꯥꯡꯅꯤꯡꯕ ꯂꯩꯁꯥꯕꯤꯅꯦꯕꯀꯣ꯫ ꯃꯁꯛꯁꯨ ꯈꯨꯅꯨꯡꯁꯤꯕꯅꯦꯕ꯫ ꯃꯥꯁꯨ ꯉꯥꯡꯅꯤꯡꯉꯁꯨ ꯑꯗꯨꯗꯨꯅ ꯄ꯭ꯔꯣꯕ꯭ꯂꯦꯝ ꯑꯣꯏꯕ꯫ ꯑꯗꯨꯁꯨ ꯃꯃꯥꯅ ꯑꯗꯨꯝ ꯁꯦꯟꯅꯔꯒ ꯇꯝꯃꯕꯅꯦ꯫ ꯁꯤꯁꯨꯅꯦꯁꯦ꯫ ꯆꯥꯛ ꯏꯟꯕꯅꯦ꯫ ꯑꯣ꯫ ꯑꯗꯨꯃꯥꯏꯅ ꯅꯪꯒꯤꯁꯨ ꯆꯥꯛ ꯏꯟꯅꯕ ꯑꯃ ꯊꯤꯔꯁꯤꯀꯣ꯫ ꯑꯗꯒꯤ ꯃꯈꯣꯡ ꯃꯅꯤꯄꯨꯔ ꯅꯨꯄꯤ ꯋꯥꯠꯇꯦ ꯀꯩꯅꯣ꯫ ꯊꯥꯕꯜ ꯆꯣꯡꯕꯒ ꯆꯠꯇ꯭ꯔꯣ? ꯆꯠꯇꯦ꯫ ꯁꯥꯏꯀꯜꯒ ꯇꯧꯔꯒ ꯍꯦꯔꯣꯒ ꯁꯥꯔꯒ, ꯍꯥ? ꯑꯣ꯫ ꯒꯥꯔꯤꯗꯨ ꯏꯜꯂꯒ ꯃꯇꯨꯡꯗ ꯃꯃꯥꯅ ꯏꯟꯅꯩꯅꯦ꯫ ꯑꯠꯆꯥ꯫ ꯀꯩ ꯆꯥꯁꯤꯒꯦ? ꯀꯩ ꯆꯥꯁꯤꯒꯦ ꯍꯥꯏ ꯃꯥꯅ ꯑꯩꯉꯣꯟꯗ꯫ ꯌꯨꯝꯗꯗꯤ ꯀꯩ ꯍꯥꯏꯅ ꯀꯧꯏ ꯅꯪꯁꯦ? ꯉꯥꯟꯕ꯫ ꯕꯨꯡꯆꯥ꯫ ꯍꯥ? ꯉꯥꯟꯕ꯫ ꯕꯨꯡꯆꯥ ꯀꯧꯔꯦ꯫ ꯕꯨꯡꯆꯥ꯫ ꯉꯥꯟꯕꯁꯨ ꯀꯧꯔꯦ꯫ ꯑꯩ ꯃꯤꯡ ꯌꯥꯝꯃꯦ꯫ ꯌꯥꯝꯃꯦ? ꯃꯤꯡꯗꯤ ꯌꯥꯝꯃꯦ ꯃꯥꯏꯁꯦ꯫ ꯉꯥꯟꯕ, ꯕꯨꯡꯆꯥ꯫ ꯑꯩꯉꯣꯟꯗꯅ ꯙꯤꯔꯥꯖ ꯍꯥꯏꯅ ꯊꯣꯛꯏ꯫ ꯙꯤꯔꯥꯖ꯫ ꯙꯤꯔꯥꯖ ꯍꯥꯏꯅ ꯊꯣꯛꯏ꯫ ꯅꯪꯅ ꯊꯝꯖꯩꯔꯥ ꯀꯩꯅꯣ? ꯈꯨꯠꯇꯣ ꯃꯨꯔꯦ꯫ ꯁꯤꯔꯣ? ꯃꯨꯖꯁꯨ ꯅꯠꯇꯦ꯫ ꯑꯌꯥꯕꯗꯒꯤ ꯃꯨꯔꯦ꯫ ꯑꯦ, ꯃꯥꯏ ꯁꯥꯏꯀꯜꯗꯨꯒꯤ ꯃꯅꯥꯛꯇ ꯉꯥꯏꯍꯥꯛ ꯂꯦꯞꯄꯨꯕ꯫ ꯃꯥꯅꯤ, ꯃꯥꯅꯤ꯫ ꯑꯗꯨ ꯁꯤ ꯃꯨꯔꯦꯌꯦ꯫ ꯑꯣ꯫ ꯈꯨꯠꯁꯨ ꯈꯔ ꯃꯨꯈ꯭ꯔꯦ, ꯅꯨꯡꯉꯥꯏꯇꯦ꯫ ꯃꯥꯅꯤ, ꯃꯥꯅꯤ꯫ ꯅꯪ ꯁꯨꯕꯤꯔꯒꯦ ꯍꯥꯏꯔ? ꯑꯣ, ꯄꯩꯁꯥꯗꯤ ꯈꯔ ꯄꯥꯏꯕ ꯃꯥꯜꯂꯦꯀꯣ꯫ ꯄꯩꯁꯥ ꯈꯔ ꯄꯥꯏꯕ ꯃꯥꯜꯂꯦ꯫ ꯐꯨꯔꯤꯠ ꯑꯃ ꯂꯩꯕꯤꯒꯦ ꯍꯥꯏꯅꯤ꯫ ꯐꯨꯔꯤꯠ ꯑꯃ ꯂꯩꯕꯤꯒꯦꯒ ꯍꯥꯏꯗꯅ꯫ ꯂꯩꯕꯤꯒꯦ꯫ ꯑꯃ ꯂꯩꯊꯣꯛꯈꯣ, ꯏꯕꯣ꯫ ꯑꯃ ꯂꯩꯊꯣꯛ ꯇꯥꯕꯅꯤ꯫ ꯃꯥ ꯅꯨꯡꯉꯥꯏꯇꯗꯅ ꯍꯥꯏ꯫ ꯅꯨꯡꯉꯥꯏꯇꯗꯅ ꯂꯩꯅꯦꯕ꯫ ꯑꯦ, ꯀꯩꯁꯨ ꯅꯠꯇꯦ꯫ ꯅꯣꯏ ꯂꯥꯛꯄꯁꯦ ꯃꯥ ꯌꯥꯝ ꯍꯔꯥꯎꯋꯦ꯫ ꯀꯩ ꯂꯝꯗꯒꯤꯕ? ꯀꯛꯆꯤꯡꯗ꯫ ꯅꯠꯇꯦ, ꯀꯩ ꯂꯝꯗꯒꯤ? ꯑꯩꯒꯤꯗꯤ ꯑꯁꯥꯝꯒꯤ ꯁꯤꯕꯁꯥꯒꯔ ꯀꯧꯋꯦ꯫ ꯐꯣꯟꯗ ꯌꯦꯡꯕ? ꯐꯣꯟꯗꯒꯗꯤ ꯌꯦꯡꯉꯣ꯫ ꯃꯥꯅ ꯄꯥꯎꯁꯦ ꯐꯥꯎꯔꯛꯄꯀꯣ꯫ ꯑꯗꯨꯒꯤ ꯍꯦꯛ ꯎꯕꯗꯗꯤ ꯃꯥꯁꯦ ꯇꯨꯄꯤ ꯎꯞꯄꯒ ꯌꯥꯝ ꯃꯥꯜꯂꯨꯗꯕ ꯍꯥꯏꯇꯥꯔꯦ꯫ ꯑꯗꯨꯒꯗꯤ ꯀꯣꯟꯅ ꯑꯗꯨꯝ ꯆꯪꯉꯀꯥꯟꯗꯀꯣ꯫ ꯄꯥꯏ, ꯄꯥꯏ, ꯌꯥꯔꯣꯏ꯫ ꯑꯩ ꯄꯤꯊꯛꯀꯦ, ꯑꯩ ꯄꯤꯊꯛꯀꯦ꯫ ꯑꯔꯦ, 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 ꯑꯔꯦ꯫ ꯅꯪ ꯆꯩꯒꯅꯤ ꯅꯪ꯫ ꯑꯦ, ꯊꯧ, ꯊꯧꯅꯦ꯫ ꯐꯥꯅꯤ꯫ ꯍꯥꯜꯂꯣ, ꯇꯞꯅ ꯑꯗꯨꯝ ꯊꯧ꯫ ꯃꯥ ꯀꯦꯃꯦꯔꯥꯃꯦꯟꯅꯤ, ꯃꯥ ꯊꯛꯄ ꯌꯥꯒꯦꯔꯣ? ꯇꯞꯅ ꯊꯧꯁꯦ꯫ ꯑꯃꯨꯛ ꯑꯃꯨꯛ ꯀꯩꯗꯧꯔꯤꯅꯣ? ꯍꯥ, ꯌꯥꯔꯣ? ꯈꯔꯒ ꯊꯛꯈꯣꯅ꯫ ꯈꯔꯒ ꯊꯛꯈꯣꯅ꯫ ꯉꯥꯏꯌꯣ, ꯉꯥꯏꯌꯣ, ꯑꯗꯨꯗꯤ ꯑꯩ ꯈꯔ ꯊꯛꯀꯦꯀꯣ꯫ ꯍꯤꯡꯉꯤꯅꯦ ꯅꯪ ꯌꯥꯝꯅꯀꯣ꯫ ꯈꯤꯇꯪ ꯇꯧꯕꯁꯦ ꯈꯪꯒꯗꯕ, ꯃꯥꯅ ꯈꯪꯕꯗ꯫ ꯈꯣꯡꯕꯥꯟꯗ ꯇꯥꯕꯒ ꯌꯥꯝ ꯒꯥꯔꯤ ꯊꯣꯡꯉ ꯇꯥꯔꯣꯏ꯫ ꯈꯣꯡꯕꯥꯟꯗ ꯌꯨꯝ, ꯑꯗꯣ ꯈꯣꯡꯕꯥꯟꯗ ꯇꯥꯕꯗꯨꯗꯤ ꯀꯅꯥ ꯊꯥꯡꯒꯠꯂꯦ? ꯑꯎꯕ ꯃꯤꯅ ꯊꯥꯡꯒꯠꯄꯤꯕ꯫ ꯌꯥꯝ ꯅꯨꯡꯉꯥꯏꯅꯦ ꯅꯪꯗꯤ꯫ ꯎꯔꯝꯗ꯭ꯔꯕ ꯃꯥ ꯑꯗꯨꯝ ꯂꯥꯟꯕꯒꯤ ꯐꯤꯕꯝꯗ ꯂꯩꯔꯕꯅꯤ꯫ ꯑꯩꯗꯤ ꯇꯨꯁꯤꯟꯒꯥꯟ ꯏꯁꯥꯅꯅꯦ ꯎꯠꯂꯤꯁꯦ꯫ ꯅꯪꯒꯤꯗꯤ ꯃꯤ ꯄꯨꯊꯣꯛꯏ, ꯌꯥꯝ ꯅꯨꯡꯉꯥꯏꯅꯦ꯫ ꯃꯥꯗꯤ ꯃꯤ ꯑꯗꯨꯝ ꯊꯦꯡꯅꯕ꯫ ꯑꯁ, ꯑꯩ ꯈꯣꯡꯁꯦ ꯇꯨ ꯗꯥꯛ ꯉꯥꯛꯇꯅꯤꯁꯦ꯫ ꯇꯨꯕ꯭ꯔꯥ, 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 ꯑꯗꯨꯝ ꯃꯥꯅꯤ, ꯃꯥꯅꯤ꯫ ꯇꯨꯕꯁꯦ꯫ ꯍꯥꯏꯗꯤ ꯅꯪꯅ, ꯃꯣꯏꯅ ꯑꯃꯨꯛ ꯄꯣꯛꯄꯗꯒꯤꯅꯤꯗꯅ꯫ ꯑꯩꯅ ꯉꯔꯥꯡ ꯅꯍꯥꯟꯇꯅꯤꯗꯅ꯫ ꯍꯩꯕꯗꯣ ꯋꯥꯠꯄꯅꯤꯅꯀꯣ꯫ ꯀꯨꯏꯗ꯭ꯔꯤꯕ꯫ ꯑꯗꯨꯅ ꯆꯍꯤ 5ꯗ ꯆꯍꯤ 2 ꯑꯃꯗꯤ ꯆꯠꯄ ꯇꯝꯃꯤꯉꯥꯏ ꯑꯗꯨꯝ꯫ ꯅꯪ ꯚꯤꯗꯤꯑꯣ ꯍꯣꯔꯦꯟ ꯊꯥꯒꯠꯂꯣ꯫ ꯍꯣꯔꯦꯟ ꯑꯦꯗꯤꯇꯤꯡ ꯂꯣꯏꯔꯒꯗꯤ ꯊꯥꯒꯠꯂꯛꯀꯅꯤ꯫ ꯑꯗꯨ ꯑꯦꯗꯤꯇꯤꯡ ꯏꯀꯥꯏ, ꯏꯀꯥꯏ꯫ ꯅꯠꯇꯦ, ꯆꯍꯤ 30 ꯁꯨꯔꯦ ꯍꯥꯏꯁꯦ ꯊꯥꯖꯗꯦ ꯍꯥꯏꯕ꯫ ꯅꯠꯇꯦ꯫ ꯆꯍꯤ 30 ꯁꯨꯔꯦ ꯊꯥꯖꯗꯦ ꯍꯥꯏꯕ꯫ ꯃꯥꯁꯦ? ꯃꯥꯅꯤ꯫ ꯑꯩꯈꯣꯏꯅ ꯃꯁꯛ ꯅꯧꯏ ꯃꯥꯏ꯫ ꯑꯩꯈꯣꯏꯅ ꯌꯨꯝ ꯄꯥꯜꯂꯛꯄꯗ ꯄꯤꯁꯛꯇꯨꯗꯤ ꯑꯗꯨꯝ ꯂꯩꯔꯝꯃꯦ꯫ ꯑꯗꯨꯝ ꯍꯣꯠꯅꯔꯛꯑꯕꯅꯤ꯫ 7, 8, 9 ꯑꯗꯨꯃꯥꯏꯅ ꯂꯩꯔꯝꯃꯦ꯫ ꯈꯤꯇꯪ ꯋꯥꯠꯂꯝꯒꯤꯅꯤ꯫ ꯑꯗꯨ, ꯑꯗꯨ꯫ 28 ꯑꯣꯏꯔꯝꯒꯅꯤ, ꯑꯩꯈꯣꯏ ꯅꯥꯎꯆꯥ 28 ꯑꯣꯏꯔꯝꯒꯅꯤ꯫ ꯑꯩ ꯐꯣꯟ ꯅꯪ ꯄꯥꯏꯔꯝꯅꯤ꯫ ꯄꯥꯏ, ꯄꯥꯏ꯫ ꯑꯩ ꯄꯨꯔꯒꯦ ꯈꯜꯂꯝꯕ ꯅꯪ꯫ ꯃꯥꯒꯤ ꯐꯣꯟꯗꯅꯤ꯫ ꯐꯣꯟ ꯂꯩꯅꯦ꯫ ꯅꯪꯒꯤ ꯀꯩ ꯒꯔꯜꯐ꯭ꯔꯦꯟꯒꯤ ꯃꯦꯁꯦꯖꯀ ꯂꯥꯛꯇ꯭ꯔꯣꯕ ꯍꯥꯏꯁꯦ? ꯅꯪ ꯐꯣꯟ ꯅꯤꯡꯁꯤꯡꯉꯛꯏꯗꯣ? ꯍꯥ? ꯉꯥꯏꯍꯥꯛꯇꯪ ꯉꯥꯏꯈꯣ ꯍꯥꯏꯕꯅꯦ, ꯑꯩ ꯂꯥꯛꯑꯦ ꯍꯥꯏꯕꯅꯦ꯫ ꯅꯨꯄꯤꯒ ꯀꯣꯏꯗꯦ꯫ ꯀꯣꯏꯗꯦ ꯍꯥꯏ ꯃꯦꯁꯦꯖ ꯊꯥꯔ ꯂꯩꯔꯝꯃꯅꯤꯀꯣ꯫ ꯅꯠꯇꯦ꯫ ꯃꯥꯁꯦ ꯑꯩꯉꯣꯟꯗ ꯊꯥꯔꯛꯄ ꯀꯥꯟꯗ ꯑꯩꯅ ꯍꯥꯏꯕꯗꯨꯅꯦꯕ, ꯑꯩꯁꯦ ꯈꯪꯗꯦꯕ ꯐꯠ ꯂꯥꯎꯅꯀꯣ꯫ ꯃꯥꯁꯦ ꯇꯨꯄꯤꯒ ꯎꯞꯄꯒ ꯌꯥꯝ ꯄꯣꯁ ꯇꯥꯅ ꯐꯣꯇꯣ ꯀꯥꯞꯄ ꯊꯥꯔꯛꯑꯦ꯫ ꯌꯥꯝ ꯃꯥꯟꯕꯅꯦ꯫ ꯑꯗꯨ ꯃꯇꯨꯡꯗ ꯑꯩꯅ ꯑꯗꯨꯝ ꯋꯥꯔꯤ ꯁꯥꯟꯅꯀꯥꯟꯗ ꯃꯥꯁꯨ ꯈꯤꯇꯪ ꯗꯤꯐ꯭ꯔꯦꯟꯂꯤ ꯑꯦꯕꯜ ꯑꯣꯏ ꯍꯥꯏꯔ ꯀꯥꯟꯗ ꯊꯨꯛ ꯂꯥꯎꯔꯦꯕꯀꯣ꯫ ꯅꯨꯡꯉꯥꯏꯇꯦꯕ꯫ ꯑꯩꯗꯤ ꯌꯥꯝ ꯄꯨꯟꯅꯤꯡꯉꯦ ꯍꯥꯏꯕ ꯑꯗꯨꯃꯥꯏꯅ ꯍꯥꯏꯈ꯭ꯔꯦ꯫ ꯑꯗꯩꯗꯤ ꯃꯥꯅ ꯀꯣꯟꯅ ꯃꯥꯏ ꯐꯣꯇꯣ ꯊꯥꯔꯛꯄꯗ ꯃꯥ ꯁꯤ ꯊꯧꯕ ꯈꯣꯠꯄꯗꯣ ꯈꯪꯉꯦꯕ꯫ ꯑꯩꯅꯗꯤ ꯍꯥꯏꯕꯅꯤ, ꯑꯩ ꯈꯣꯡꯅ ꯊꯣꯛꯑ ꯇꯣꯡꯉꯦ, ꯅꯪ ꯊꯧꯔꯒ ꯑꯝꯇ ꯀꯣꯏꯃꯤꯟꯅꯁꯦꯅꯀꯣ꯫ ꯑꯗ ꯃꯥꯅꯤ ꯉꯝꯃꯣꯏ ꯍꯥꯏ ꯆꯠꯂꯣꯏ꯫ ꯇꯤꯀꯦꯠꯁꯦ꯫ ꯒꯥꯔꯤ ꯇꯤꯀꯦꯠ, ꯇꯤꯀꯦꯠ꯫ ꯒꯥꯔꯤ ꯇꯤꯀꯦꯠꯅꯦ꯫ ꯑꯅꯤ ꯌꯥꯎꯅ ꯂꯣꯡꯉꯅꯤ꯫ ꯐꯖꯅꯤꯀꯣ꯫ ꯑꯗꯩꯗꯤ ꯅꯪꯒꯤ ꯃꯣꯇꯣꯔꯒꯤꯗ ꯂꯧ ꯀꯥꯟꯗꯀꯣ꯫ ꯃꯣꯇꯣꯔꯒꯤ, ꯑꯗꯨꯗ ꯃꯣꯇꯣꯔꯒꯤ, ꯇꯣꯡ ꯇꯥꯕ꯫ ꯑꯗꯨ ꯃꯥ ꯄꯥꯝꯕꯗꯒꯤ ꯂꯨꯄꯥ 8,000, ꯑꯗꯨ ꯑꯃ ꯂꯧꯁꯦ ꯍꯥꯏꯅ ꯃꯥꯁꯦ ꯌꯥꯝ, ꯏꯕꯨꯡꯉꯣ, ꯑꯗꯨ ꯀꯥꯟꯗ ꯌꯥꯝ ꯃꯥꯁꯦ ꯈꯪꯒꯜꯂꯦꯕ ꯌꯥꯝꯅ꯫ ꯃꯥꯗꯤ ꯍꯩꯅꯗꯦ ꯍꯥꯏꯕ꯫ ꯆꯣꯡꯊꯈꯤꯗꯧ ꯃꯥꯜꯂꯦ ꯍꯥꯏꯕ꯫ ꯆꯣꯡꯊꯈꯤꯗꯧ ꯃꯥꯜꯂꯦ ꯍꯥꯏꯕ꯫ ꯑꯗꯨꯗꯤ ꯃꯁꯛꯁꯨ ꯐꯖꯩ, ꯅꯪ ꯅꯁꯥꯅ ꯌꯥꯅꯤꯡꯗꯦ ꯀꯩꯒꯤ? ꯑꯁꯤꯒ ꯇꯧꯔꯝꯗꯗꯤ ꯅꯍꯥꯟꯅ ꯅꯨꯄꯤ ꯑꯉꯥꯡꯒ ꯊꯤꯔꯗꯧ ꯄꯣꯠꯅꯤ꯫ ꯅꯠꯇ꯭ꯔꯗꯤ ꯉꯟꯅ ꯅꯨꯄꯤ ꯊꯤꯒꯅꯦꯅ ꯑꯁꯤ ꯑꯣꯏꯍꯧꯕꯗ ꯐꯔꯕꯅꯤ, ꯅꯪ ꯅꯠꯇ꯭ꯔꯗꯤ ꯑꯩ ꯈꯪꯉꯝꯃꯔꯣꯏ꯫ ꯅꯪ ꯅꯨꯄꯤ ꯑꯉꯥꯡ ꯍꯣꯠꯅ ꯂꯩꯔꯝꯃꯅꯤ ꯅꯠꯇ꯭ꯔꯗꯤ꯫ ꯅꯨꯄꯤꯅ ꯁꯦꯕꯥ ꯇꯧꯍꯜꯂꯒ꯫ ꯑꯩꯁꯨꯅꯤꯅꯦ, ꯅꯪ ꯁꯤ ꯑꯣꯏꯔꯝꯗ꯭ꯔꯗꯤ ꯑꯩꯈꯣꯏꯅꯤ ꯊꯦꯡꯅꯔꯝꯒꯗ꯭ꯔꯥ? ꯁꯤ ꯑꯣꯏꯔꯝꯗ꯭ꯔꯗꯤ ꯑꯩꯁꯨ ꯀꯥꯏꯗ ꯀꯔꯤ ꯁꯟꯁꯥ ꯑꯃꯗ ꯂꯩꯔꯝꯃꯅꯤ꯫ ꯎꯄꯥꯏ ꯂꯩꯇꯦ꯫ ꯃꯣꯏꯗꯧ ꯂꯩꯔꯝꯃꯅꯤ꯫ ꯉꯁꯤ ꯊꯣꯛꯅꯤꯡꯗꯅ ꯊꯣꯛꯂꯛꯏ, ꯅꯪ ꯌꯥꯝ ꯊꯦꯡꯅꯔꯤ꯫ ꯑꯗꯨꯒ ꯄꯨꯟꯁꯤꯒꯤ ꯃꯍꯥꯎ ꯀꯔꯤꯅꯣ ꯈꯪꯉꯛꯏ꯫ ꯃꯥꯅꯤ, ꯃꯥꯅꯤ꯫ ꯃꯣꯏ ꯃꯌꯥꯝ ꯎꯔꯀꯥꯟꯗ ꯑꯩꯗꯤ ꯂꯣꯏ ꯃꯍꯥꯎ ꯐꯪꯉ ꯂꯥꯛꯏꯅꯤ꯫ ꯃꯥꯅꯤ, ꯃꯥꯅꯤ꯫ ꯐꯠ ꯂꯥꯎꯅ ꯂꯩꯈꯤꯗꯕ ꯍꯥꯏꯁꯦ ꯑꯩꯅ ꯍꯦꯟꯅ ꯋꯥꯈꯜ ꯁꯣꯟꯊꯔꯒ ꯃꯥꯅꯤ, ꯃꯥꯅꯤ꯫ ꯐꯃꯨꯡꯗ ꯇꯥ ꯂꯩꯕꯀꯣ꯫ ꯃꯥꯅꯤ, ꯃꯥꯅꯤ꯫ ꯑꯁꯤ ꯊꯣꯛꯂꯛꯑꯒ ꯅꯣꯏ ꯃꯌꯥꯝꯒꯤ ꯈꯜꯂꯒ ꯍꯣꯏ꯫ ꯑꯩꯈꯣꯏꯁꯨ ꯁꯣꯁꯤꯌꯦꯜ ꯃꯤꯗꯤꯌꯥꯗ ꯊꯣꯛꯀꯗꯕꯅꯤ꯫ ꯍꯣꯏ, ꯌꯥꯏ꯫ ꯑꯩꯈꯣꯏꯒꯤꯁꯨ ꯄꯨꯟꯁꯤ ꯃꯍꯤꯡꯁꯦ ꯈꯪꯍꯟꯒꯗꯕꯅꯤ ꯍꯥꯏꯕꯀꯣ꯫ ꯃꯥꯅꯤ꯫ ꯑꯩꯈꯣꯏꯁꯨ ꯅꯨꯡꯉꯥꯏ ꯂꯩꯒꯗꯕꯅꯤ ꯍꯥꯏꯕ꯫ ꯑꯗꯨꯃꯥꯏꯅ ꯅꯪ ꯉꯁꯤ ꯌꯦꯡꯉꯨ, ꯀꯌꯥꯝ ꯋꯥꯅ ꯁꯤꯗꯩ ꯆꯣꯡꯊꯔꯛꯏꯗꯣ꯫ ꯀꯨꯝꯊꯔꯒ ꯅꯪꯒꯤ ꯍꯦꯕꯤꯠ ꯑꯣꯏꯈ꯭ꯔꯕꯅꯦꯕꯀꯣ꯫ ꯋꯥꯗꯤ ꯋꯥꯗꯦꯗ꯫ ꯋꯥꯗꯦꯕ, ꯑꯩꯈꯣꯏꯅ ꯎꯕꯗ ꯋꯥꯕꯅꯦꯕ꯫ ꯃꯥꯅ ꯀꯨꯝꯊꯔꯒ ꯆꯣꯡꯊꯔꯛꯄꯗꯣ꯫ ꯑꯗꯨ ꯅꯪꯒꯤꯗꯤ ꯗꯦꯂꯤ ꯄ꯭ꯔꯦꯛꯇꯤꯁ ꯂꯩꯈ꯭ꯔꯕꯅꯤꯅꯀꯣ꯫ ꯅꯪꯅ ꯊꯧꯔ ꯊꯣꯛꯈꯤꯕꯗ ꯃꯃꯥꯁꯨ ꯊꯥꯖꯕꯗꯣ ꯂꯩꯌꯦꯕ꯫ ꯍꯥꯏꯗꯤ ꯅꯨꯡꯇꯤꯒꯤ ꯅꯪ ꯆꯠꯈ꯭ꯔꯕꯅꯤꯅ ꯀꯔꯤꯝ ꯇꯧꯔꯣꯏ, ꯑꯗꯨꯝ ꯍꯜꯂꯛꯀꯅꯤ ꯍꯥꯏꯅ ꯈꯟꯕꯗꯣ꯫ ꯈꯟꯕꯅꯦ꯫ ꯑꯗꯨꯃꯥꯏꯅ ꯊꯥꯖꯕ ꯊꯝꯕ꯫ ꯃꯃꯥꯗꯤ ꯀꯟꯐꯤꯗꯦꯟꯗꯣ꯫ ꯃꯃꯥ ꯂꯩ ꯌꯥꯗꯗꯅ ꯐꯣꯟ ꯑꯃꯐꯥꯎ ꯇꯧ ꯐꯣꯟ ꯇꯧꯕ꯫ ꯁꯤꯗꯩꯗ ꯁꯃꯨꯔꯧ ꯐꯥꯎ ꯊꯧꯔꯗꯤ ꯍꯥꯏꯐꯦꯠ ꯊꯧꯔꯕꯅꯤ ꯅꯪ ꯊꯧꯔꯤꯗꯣ꯫ ꯊꯧꯏ, ꯊꯧꯏ꯫ ꯀꯤꯂꯣꯃꯤꯇꯔ ꯀꯌꯥ ꯍꯥꯏꯅꯣ? ꯑꯗꯨꯅ ꯁꯤꯁꯦ ꯑꯩꯈꯣꯏꯅ ꯍꯟꯊꯅ ꯄꯨꯛꯅꯤꯡ ꯁꯣꯟꯊꯈꯤꯕ ꯑꯃ ꯂꯩꯔꯦ, ꯅꯠꯇ꯭ꯔꯒ "ꯑꯩ ꯉꯝꯅꯤ, ꯊꯣꯛꯂꯛꯀꯅꯤ" ꯍꯥꯏꯕ ꯑꯃ ꯂꯩꯔꯦ꯫ ꯑꯩꯁꯨ ꯈꯜꯂꯨꯗꯦꯕꯀꯣ, ꯑꯩ ꯐꯔ ꯃꯇꯨꯡꯗ ꯒꯥꯔꯤꯁꯦ ꯊꯧ ꯐꯪꯒꯅꯤ ꯍꯥꯏꯅ꯫ ꯑꯩ ꯃꯆꯥꯕꯨꯗꯤ ꯉꯝꯃꯔꯣꯏ ꯈꯪꯉꯦ, ꯒꯥꯔꯤ ꯊꯧ ꯐꯪꯒꯅꯤ ꯑꯩ ꯈꯜꯂꯨꯗꯦ꯫ ꯑꯗꯨ ꯐꯃꯨꯡꯗ ꯂꯩ ꯂꯩꯅ ꯊꯧꯔ ꯌꯦꯡꯒꯦꯅ ꯍꯣꯠꯅꯕꯗ ꯍꯣꯠꯅꯕꯗ ꯉꯁꯤ ꯏꯅꯥꯎ ꯅꯨꯄꯥꯁꯤꯡꯅ ꯄꯨꯊꯣꯛꯇꯅ, "ꯑꯦ, ꯊꯧ, ꯉꯝꯒꯅꯤ" ꯍꯥꯏꯅ ꯃꯣꯏꯁꯨ ꯑꯗꯨꯃꯥꯏꯅ ꯍꯥꯏꯔꯛꯄꯗꯒꯤ ꯊꯧꯗꯅ ꯉꯁꯤ ꯊꯧꯔꯤꯁꯤꯅꯤꯀꯣ꯫ ꯋꯥꯈꯜ ꯅꯨꯡꯉꯥꯏꯕ, ꯏꯂꯥꯏ ꯂꯥꯏ ꯂꯩꯔꯝꯃꯦ꯫ ꯑꯗꯣ ꯈꯤꯇꯪꯈꯛ ꯊꯧꯅꯥ ꯄꯨꯊꯣꯛꯑꯒ ꯇꯧꯕꯗ ꯀꯩꯁꯨ ꯅꯠꯇꯦ꯫ ꯀꯩꯁꯨ ꯅꯠꯇꯦ꯫ ꯁꯦ ꯊꯛꯇꯣꯛꯑꯁꯤ꯫ ꯑꯩ ꯊꯛꯇꯣꯛꯈ꯭ꯔꯦ ꯂꯣꯏꯅ꯫ ꯉꯝꯗꯦ꯫ ꯑꯝꯇ, ꯑꯝꯇ, ꯑꯝꯇ꯫ ꯅꯪ ꯁꯥꯏꯀꯜ ꯊꯧꯕ ꯑꯦꯅꯔꯖꯤ ꯈꯔ ꯂꯣꯁ ꯑꯣꯏꯔꯝꯃꯅꯤ꯫ ꯊꯛꯑꯣ, ꯊꯛꯑꯣ꯫ ꯃꯥꯗꯤ ꯆꯥꯛꯁꯨ ꯏꯁꯤꯡꯁꯨ꯫ ꯌꯨꯝꯗꯅ ꯙꯤꯔꯥꯖ ꯀꯧꯕꯅꯦꯕꯀꯣ꯫ ꯑꯗꯣ ꯙꯤꯔꯥꯖꯀꯤ ꯕꯕꯥꯁꯨ ꯂꯥꯛꯑꯦ꯫ ꯕꯕꯥꯁꯦ ꯐꯥꯔꯝ ꯆꯠꯂꯝꯃꯤ ꯍꯥꯏꯕꯀꯣ꯫ ꯑꯗꯨꯒ ꯐꯥꯔꯝꯗ ꯕꯕꯥ ꯉꯥ ꯊꯥꯗꯩꯔꯥ ꯅꯠꯇ꯭ꯔꯒ ꯀꯩꯅꯣ? ꯉꯥ ꯊꯥꯗꯗꯦ꯫ ꯊꯥꯗꯗꯦ꯫ ꯏꯁꯤꯡ ꯂꯣꯏꯅ ꯂꯧ꯫ ꯑꯣ꯫ ꯂꯧ ꯏꯁꯤꯡ ꯊꯥꯗꯒꯦ꯫ Okay, okay. ꯑꯩ ꯃꯃꯥꯡꯗ ꯃꯥ ꯈꯪꯅꯕ ꯀꯥꯟꯗꯕꯨꯗꯤ ꯐꯣꯟꯗ ꯋꯥꯔꯤ ꯁꯥꯟꯅꯈ꯭ꯔꯦꯕꯀꯣ꯫ ꯕꯕꯥꯁꯨ ꯅꯤꯡꯁꯤꯡꯉꯦ, ꯑꯩꯁꯨ ꯅꯤꯡꯁꯤꯡꯉꯦ ꯍꯥꯏꯇꯥꯔꯦꯀꯣ꯫ ꯃꯥꯅ ꯈꯪꯅꯤꯡꯉꯤꯕꯁꯨ ꯀꯨꯏꯔꯦꯕ꯫ ꯃꯃꯥꯡ ꯂꯥꯛꯄꯗ ꯑꯩꯅ ꯆꯪꯒꯦ ꯇꯧꯔꯒ ꯆꯪꯕ ꯉꯝꯍꯧꯗꯕ꯫ ꯑꯗꯣ ꯍꯟꯗꯛ ꯂꯥꯛꯑꯒ ꯕꯕꯥꯕꯨꯁꯨ ꯊꯦꯡꯅꯕ ꯌꯥꯝ ꯅꯨꯡꯉꯥꯏ, ꯅꯨꯡꯁꯤ꯫ ꯑꯗꯨꯒ ꯅꯪ ꯊꯦꯡꯅꯕꯁꯨ ꯌꯥꯝ ꯅꯨꯡꯉꯥꯏ, ꯃꯃꯥ ꯊꯦꯡꯅꯕꯁꯨ ꯌꯥꯝ ꯅꯨꯡꯉꯥꯏ ꯍꯥꯏꯇꯥꯔꯦ꯫ ꯑꯗꯨꯝ ꯇꯧꯅꯀꯣ꯫ ꯆꯥꯛ ꯆꯥꯁꯦꯅ ꯑꯃꯨꯛꯀ ꯀꯧꯋꯦꯕ, ꯑꯗꯣ ꯂꯥꯛꯀꯅꯤ, ꯆꯥꯒꯅꯤ꯫ ꯑꯗꯨꯒ ꯃꯥꯒꯤ ꯐꯦꯃꯤꯂꯤꯁꯨ ꯌꯥꯝ ꯆꯥꯎꯋꯦ, ꯏꯟꯗꯣꯆꯥꯁꯤꯡꯁꯨ ꯂꯣꯏ ꯂꯥꯛꯑꯒ ꯈꯪꯅꯔꯦ, ꯌꯥꯝ ꯅꯨꯡꯁꯤ ꯍꯥꯏꯇꯥꯔꯦꯀꯣ꯫ ꯑꯗꯨꯒ ꯃꯉꯣꯟꯗ ꯕꯕꯥꯅ ꯐꯨꯜ ꯁꯞꯄꯣꯔꯠꯅꯤ ꯂꯩꯔꯤꯁꯦ꯫ ꯁꯝꯅ ꯍꯥꯏꯔꯕꯗ ꯕꯕꯥꯅ ꯍꯧꯖꯤꯛ ꯐꯥꯔꯝ ꯇꯧꯔꯤ ꯈꯣꯠꯂꯤꯁꯦ ꯂꯣꯏꯅꯃꯛ ꯃꯥꯒꯤꯅꯤ ꯍꯥꯏꯇꯥꯔꯦꯀꯣ꯫ ꯃꯥ ꯑꯗꯨ ꯃꯥꯒꯤ ꯈ꯭ꯋꯥꯏ ꯅꯩꯁꯦ ꯑꯁꯤ ꯁ꯭ꯄꯤꯀꯔꯁꯦ ꯑꯝꯇ ꯄꯤꯔꯛꯑꯣ꯫ ꯁꯤꯁꯦ ꯃꯥꯅ ꯊꯤꯡꯒꯥꯏꯔꯒꯅꯦ, ꯑꯩꯈꯣꯏꯒꯤ ꯍꯧꯖꯤꯛꯀꯤ ꯔꯤꯛꯁꯣꯗꯣ ꯑꯗꯨ ꯍꯥꯞꯄꯒꯅꯦ, ꯊꯤꯡꯒꯥꯏ ꯊꯧꯒꯥꯏ ꯆꯠꯄꯤꯅꯦ꯫ ꯕꯕꯥꯅ ꯍꯥꯏꯅ ꯇꯥꯏꯃꯤꯡꯁꯦ ꯃꯇꯝ ꯃꯁꯛ ꯈꯪꯗꯦ, 12 ꯌꯨꯡꯕꯅꯤ ꯈꯪꯗꯦ꯫ ꯑꯗꯣ ꯃꯥ ꯌꯥꯝ ꯅꯨꯡꯉꯥꯏꯈ꯭ꯔꯖꯥꯠꯅꯤꯀꯣ, ꯄꯨꯡ 2ꯗꯅꯤ ꯃꯥ ꯇꯨꯝꯃꯤꯁꯦ꯫ ꯍꯧꯒꯠꯄꯅ ꯀꯩꯅꯣꯗ, ꯀꯩꯗꯧꯔꯦ, ꯀꯩꯗꯧꯔꯦ? ꯋꯥꯕ ꯄꯣꯊꯥꯏꯔꯣ? ꯈ꯭ꯋꯥꯡ ꯅꯥꯏ꯫ ꯑꯣ, ꯈ꯭ꯋꯥꯡ ꯅꯥꯕꯒꯤ ꯃꯥ ꯄꯣꯊꯥꯕꯅꯦ꯫ ꯑꯩ ꯇꯥꯔꯗ꯭ꯔꯥ ꯄꯥꯈꯠꯂꯨꯔꯦ, ꯅꯪ ꯑꯗꯨꯃꯥꯏꯅ ꯇꯧꯕꯅꯦ꯫ ꯃꯈꯥꯗ ꯐꯝꯃꯣ꯫ ꯌꯥꯅꯤ, ꯌꯥꯅꯤ꯫ ꯁꯤꯅꯤ ꯃꯌꯥꯝ ꯑꯩꯅ ꯉꯁꯤ ꯅꯨꯡꯁꯤꯔꯕ ꯏꯅꯥꯎꯁꯦ ꯎꯅꯕ ꯂꯥꯛꯏꯁꯦ꯫ ꯑꯉꯥꯡꯁꯦ, ꯃꯈꯥ ꯐꯝꯒꯦꯔꯥ? ꯈꯥꯎ ꯂꯥꯟꯁꯤ ꯂꯥꯟꯅ ꯀꯩꯅꯣ ꯏꯟꯗꯤꯌꯥꯒꯤ ꯂꯥꯟꯁꯦ ꯀꯃꯥꯏꯅ ꯇꯧꯗꯣꯔꯤꯒꯦ? ꯃꯥꯅ ꯆꯥꯛ ꯍꯥꯏꯕꯗꯣ ꯑꯩꯅ ꯍꯥꯏꯗꯤ ꯆꯥꯛꯁꯦ ꯑꯩꯈꯣꯏ ꯉꯁꯤ ꯆꯥꯔ ꯂꯥꯛꯑꯦꯕ, ꯑꯗꯨꯅ ꯌꯨꯝꯗꯤ ꯈꯪꯉꯕꯅꯤꯅꯀꯣ, ꯚꯤꯗꯤꯑꯣ ꯅꯝꯗ꯭ꯔꯁꯨ ꯑꯗꯨꯝ ꯅꯣꯡꯃ ꯂꯥꯛꯑꯒꯀꯣ, ꯍꯥꯏꯗꯤ ꯆꯥꯔ ꯄꯨꯟꯃꯤꯟꯅꯔ ꯂꯣꯏꯔꯦ꯫ ꯃꯥꯒꯁꯨ ꯃꯥꯅ ꯄꯥꯝꯃꯤꯗꯣ ꯃꯥꯁꯨ ꯄꯤꯖꯅꯤꯡꯕꯅꯤꯅꯀꯣ꯫ ꯅꯪ ꯀꯥꯏ ꯆꯠꯀꯦ ꯍꯥꯏꯅꯣ? ꯀꯩꯁꯨ ꯆꯠꯂꯣꯏꯗ꯫ ꯑꯗꯨꯒ ꯀꯩꯒꯤꯅꯣ ꯁꯠ ꯂꯥꯎ ꯂꯥꯞꯊꯣꯛꯈꯤꯁꯦ? ꯈ꯭ꯋꯥꯡ ꯅꯥꯕꯒꯤ꯫ ꯚꯤꯗꯤꯑꯣꯗ ꯁꯛ ꯃꯤꯒ ꯇꯩꯔ ꯍꯤꯞꯀꯦ ꯍꯥꯏꯔꯣ? ꯑꯗꯨꯅꯤ ꯃꯃꯥ, ꯑꯩꯁꯨ ꯆꯠꯄ ꯃꯇꯝ ꯑꯣꯏꯔꯦ, ꯆꯠꯂꯨꯈꯤꯒꯦ꯫ ꯑꯃꯨꯛꯀ ꯊꯦꯡꯅꯁꯤꯀꯣ, ꯏꯃꯥ꯫ ꯍꯣꯏ, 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 ꯊꯦꯡꯅꯁꯤ꯫ ꯕꯕꯥꯁꯨ ꯏꯁꯣꯔꯅꯅꯦꯀꯣ, ꯑꯩꯈꯣꯏꯒꯤ ꯀꯟꯕꯁꯤꯗꯤ ꯑꯩꯈꯣꯏꯅ ꯀꯟꯕ ꯅꯠꯇꯦ, ꯏꯁꯣꯔꯅ ꯀꯜꯍꯟꯕꯅꯤ꯫ ꯅꯨꯡꯉꯥꯏꯅ ꯋꯥꯈꯜ ꯁꯣꯛ ꯇꯧꯔꯒ, ꯕ꯭ꯔꯦꯟ ꯁꯣꯛ ꯇꯧꯔꯒ ꯅꯨꯡꯉꯥꯏꯅ ꯂꯩ꯫ ꯍꯣꯏ꯫ ꯅꯪ ꯅꯨꯡꯉꯥꯏꯕꯁꯨ ꯃꯥꯜꯂꯤ꯫ ꯑꯩ ꯌꯦꯡꯕꯗꯁꯨ ꯅꯨꯡꯉꯥꯏ꯫ ꯅꯨꯡꯉꯥꯏꯕ ꯍꯥꯏꯗꯤ ꯕꯕꯥ, ꯑꯗꯨꯝ ꯍꯥꯟꯅ ꯐꯃꯨꯡꯗ ꯂꯩꯔꯒ ꯑꯩꯁꯨ ꯑꯗꯨꯝ ꯌꯥꯝ ꯈꯟꯖꯤꯜꯂꯦꯀꯣ꯫ ꯍꯥꯏꯗꯤ ꯁꯨꯃꯥꯏꯅ ꯁꯨꯝ ꯄꯨꯟꯁꯤꯁꯦ ꯂꯣꯏꯗ꯭ꯔꯣ ꯃꯥꯜꯂꯦ꯫ ꯍꯥꯏꯗꯤ ꯑꯩꯅ ꯑꯃꯨꯛꯀ ꯄꯣꯛꯄꯗꯩ ꯑꯣꯏꯔꯛꯇꯕꯅꯤꯅꯀꯣ, ꯑꯍꯣꯡꯕ ꯑꯃ ꯂꯥꯛꯈꯤꯕꯗꯣ ꯌꯥꯝ ꯈꯟꯈꯤ꯫ ꯑꯍꯣꯡꯕ ꯂꯥꯛꯄꯗꯣ꯫ ꯀꯨꯝꯁꯤ ꯁꯥꯠꯄ ꯂꯩꯁꯤꯒ ꯅꯣꯡꯃꯩ ꯁꯥꯠꯄ ꯂꯩꯗꯨꯒ ꯃꯆꯨ ꯈꯤꯇꯪ ꯈꯦꯠꯅꯩ꯫ ꯆꯨꯝꯃꯦ꯫ ꯍꯥꯏꯕꯗꯤ ꯑꯍꯣꯡꯕ ꯂꯩ꯫ ꯑꯗꯨ ꯍꯣꯡꯒꯅꯨ, ꯑꯩ ꯃꯤꯑꯣꯏꯕꯅꯤ, ꯑꯩ ꯍꯤꯡꯒꯅꯤ, ꯑꯩ ꯍꯤꯡꯉꯒ ꯄ꯭ꯔꯣꯄꯔꯇꯤ ꯂꯩꯒꯦꯔꯥ ꯂꯩꯔꯣꯏꯔꯥ, ꯑꯩꯒꯤ ꯋꯥꯈꯜ ꯅꯨꯡꯉꯥꯏꯅ दिल खुला के सफाई करके ना꯫ ꯆꯨꯝꯃꯦ ꯕꯕꯥ꯫ ꯑꯗꯨꯅ ꯑꯩ ꯑꯗꯨꯝ ꯈꯜꯂꯛꯄꯗꯒꯤ ꯑꯩ ꯌꯥꯔꯝꯃꯦ ꯁꯤꯗꯤ ꯍꯥꯏꯅ꯫ ꯑꯗꯨꯃꯥꯏꯅ ꯇꯧꯅ ꯉꯁꯤ ꯑꯩ ꯄꯨꯛꯅꯤꯡꯗ ꯈꯤꯇꯪꯈꯛ ꯊꯧꯅꯥ ꯍꯥꯞꯄꯗꯒꯤꯀꯣ, ꯊꯣꯛꯂꯛꯇꯅ ꯉꯁꯤ ꯃꯌꯥꯝꯕꯨ ꯄꯨꯟꯕ ꯉꯝꯃꯤ, ꯏꯅꯥꯎ ꯊꯦꯡꯅꯔꯤ, ꯕꯕꯥ ꯈꯣꯏ ꯊꯦꯡꯅꯔꯤꯀꯣ꯫ ꯑꯗꯨꯝ ꯍꯥꯏꯗꯤ ꯑꯩꯒꯤ ꯉꯁꯤ ꯂꯥꯛꯄꯗꯒꯤ ꯏꯃꯨꯡꯒꯤ ꯃꯤ ꯇꯧꯅ ꯇꯧꯔꯛꯄꯁꯦꯀꯣ, ꯕꯕꯥ ꯈꯣꯏꯁꯨ ꯂꯨꯅ ꯇꯧꯕꯤꯔꯛꯄ, ꯃꯥꯁꯨ ꯅꯨꯡꯁꯤꯕ, ꯏꯃꯥ ꯈꯣꯏꯁꯨ ꯅꯨꯡꯁꯤ, ꯏꯟꯗꯣꯝꯆꯥ ꯈꯣꯏꯁꯨ ꯅꯨꯡꯁꯤ꯫ ꯑꯗꯨꯃꯥꯏꯅ ꯑꯗꯨꯝ ꯑꯩꯗꯤ ꯍꯔꯥꯎꯋꯦ ꯍꯥꯏꯇꯥꯔꯦ ꯑꯃꯔꯣꯝꯗ꯫ ꯍꯥꯟꯅ ꯂꯩꯔꯝꯕ ꯄꯨꯟꯁꯤꯒ ꯍꯧꯖꯤꯛꯀꯀꯣ ꯑꯗꯨꯝ ꯈꯪꯅꯔ ꯆꯠꯄꯁꯦ, ꯃꯐꯝ ꯈꯨꯗꯤꯡꯒꯤ ꯑꯩꯒꯤ ꯃꯔꯤ ꯃꯇꯥ ꯉꯥꯛꯇ ꯂꯩꯔꯛꯄꯗꯧꯅ ꯇꯧꯔꯛꯄꯁꯦ, ꯁꯤꯒꯤ ꯈꯨꯅꯨꯡꯉꯥꯏꯁꯤꯁꯨ ꯌꯥꯝ ꯅꯨꯡꯉꯥꯏ ꯍꯥꯏꯇꯥꯔꯦꯀꯣ꯫ ꯑꯩꯗꯤ ꯅꯪꯕꯨ ꯂꯥꯛꯀꯅꯤ ꯍꯥꯏꯕ ꯊꯥꯖꯕ ꯐꯪꯗꯦ꯫ ꯏꯕꯥꯅꯤꯗꯤ ꯁꯣꯏꯗꯅ ꯅꯣꯡꯃ ꯅꯠꯇ꯭ꯔꯒ ꯅꯣꯡꯃ ꯁꯣꯏꯗꯅ ꯂꯥꯛꯀꯅꯤ ꯍꯥꯏꯕꯗ ꯑꯩ ꯆꯤꯡꯁꯤꯜꯂꯒ, ꯑꯩꯒꯤ ꯋꯥꯈꯜꯁꯦ ꯆꯤꯡꯁꯤꯜꯂꯒ ꯑꯩ ꯌꯥꯝ ꯋꯥꯅ ꯊꯣꯛꯈꯤ꯫ ꯑꯆꯅꯥꯞ ꯂꯥꯛꯄꯁꯦ ꯅꯨꯡꯉꯥꯏꯕ ꯍꯛꯆꯥꯡꯗ ꯑꯃ ꯐꯥꯎꯕ ꯂꯩ꯫ ꯂꯥꯛꯀꯅꯤ ꯍꯥꯏꯕꯁꯤ ꯁꯤꯜꯆꯔꯗꯤ ꯃꯥ ꯀꯃꯥꯏꯅ ꯇꯧꯔ ꯂꯥꯛꯀꯗꯒꯦ ꯍꯥꯏꯕꯁꯦ ꯑꯩꯒꯤ ꯋꯥꯈꯜꯗ ꯀꯩꯅꯣ ꯇꯧꯕ ꯈꯤꯇꯪ ꯂꯩꯈꯤꯕ ꯍꯥꯏꯇꯥꯔꯦ꯫ ꯂꯥꯛꯑꯝꯕꯁꯤꯗ ꯑꯩ ꯅꯨꯡꯉꯥꯏꯇꯕ ꯍꯥꯏꯇꯥꯔꯦ꯫ ꯌꯥꯝ ꯅꯨꯡꯁꯤꯕ ꯍꯥꯏꯇꯥꯔꯦ꯫ ꯍꯣꯏ, ꯑꯩ ꯅꯨꯡꯁꯤꯗꯕ ꯋꯥꯐꯝ꯫ ꯃꯥꯒꯤꯁꯨ ꯑꯩꯅ, ꯍꯥꯏꯗꯤ ꯃꯥ ꯑꯗꯨꯃꯥꯏꯅ ꯇꯧꯋꯤꯗꯣ ꯍꯔꯥꯎꯏ ꯍꯥꯏꯇꯥꯔꯦ꯫ ꯃꯥ ꯆꯪꯉ ꯂꯩꯇꯦ, ꯁꯥꯏꯀꯜ ꯊꯧꯔ ꯉꯥꯏꯍꯥꯛ ꯀꯣꯏꯊꯣꯛꯄꯅꯤ ꯈꯪꯗꯦ, ꯋꯥꯈꯜ ꯅꯨꯡꯉꯥꯏꯊꯣꯛꯅꯕ ꯍꯣꯠꯅꯕꯗ ꯑꯗꯨ ꯌꯥꯝ ꯃꯔꯨꯅꯤ ꯍꯥꯏꯇꯥꯔꯦ꯫ ꯑꯗꯨꯗꯩ ꯑꯩꯈꯣꯏ ꯗꯤꯁꯦꯕꯜ ꯑꯇꯣꯞꯄ ꯏꯆꯤꯜ ꯏꯅꯥꯎꯁꯨ ꯇꯝꯖꯅꯤꯡꯉꯥꯏ ꯑꯣꯏꯗꯣꯏꯅꯦ ꯍꯥꯏꯇꯥꯔꯦ꯫ ꯑꯗꯨꯝ ꯋꯥꯈꯜ ꯄꯤꯛꯊꯅ ꯂꯩꯕ ꯌꯥꯗꯦ ꯀꯣ꯫ ꯃꯃꯥ ꯃꯄꯥ ꯂꯩ, ꯑꯩꯈꯣꯏ ꯃꯌꯥꯝ ꯂꯩꯕ ꯄꯨꯟꯅ ꯍꯤꯡꯃꯤꯟꯅꯈꯤꯁꯦ꯫ ꯆꯠꯂꯨꯈꯤꯒꯦ, ꯅꯆꯥ ꯅꯨꯄꯥ ꯑꯃ꯫ ꯑꯗꯨ ꯅꯪ ꯁꯣꯏꯗꯅ ꯂꯥꯛꯑꯣ꯫ ꯂꯥꯛꯀꯦ, ꯂꯥꯛꯀꯦ꯫ ꯂꯥꯛꯀꯅꯤ, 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 ꯂꯥꯛꯀꯦ, ꯂꯥꯛꯀꯦ꯫ ꯅꯥꯒꯅꯨꯁꯦ꯫ ꯅꯥꯔꯣꯏꯒꯦ, ꯕꯕꯥꯁꯨ ꯅꯥꯒꯅꯨꯀꯣ꯫ ꯐꯥꯔꯝꯗꯣ ꯐꯖꯅ ꯇꯧꯅ ꯅꯨꯡꯉꯥꯏ ꯂꯩꯕꯤꯌꯨ꯫ ꯑꯖꯤꯠ ꯅꯨꯡꯉꯥꯏꯅꯕ ꯍꯣꯠꯅꯕꯗ ꯑꯩ ꯊꯤꯕꯦꯠ ꯐꯥꯏꯗꯔꯤ꯫ ꯅꯨꯡꯉꯥꯏꯇꯥꯔꯦ, ꯅꯪ ꯅꯨꯡꯉꯥꯏꯕ ꯅꯠꯇꯕꯅꯤꯅ ꯏꯁꯣꯔꯅ ꯊꯥꯔꯛꯑꯕꯅꯤꯅ ꯅꯨꯡꯉꯥꯏꯔꯣ ꯍꯥꯏꯅ꯫ ꯑꯗꯨꯅ ꯕꯕꯥꯕꯨ ꯈꯔ ꯋꯥꯕ ꯇꯥꯔꯦ ꯅꯪꯗꯤ꯫ ꯑꯣ, ꯆꯣ, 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 ꯏꯆꯥꯁꯨ ꯅꯨꯡꯉꯥꯏꯅ ꯂꯩꯔꯣ꯫ ꯆꯣ, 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 ꯆꯣ꯫ ꯏꯟꯗꯣꯆꯥ, ꯕꯥꯏ ꯕꯥꯏ꯫ ꯋꯥꯔꯤꯁꯨ ꯌꯥꯝ ꯅꯨꯡꯉꯥꯏꯔꯤ꯫ ꯕꯥꯏ ꯕꯥꯏ, ꯏꯟꯗꯣꯆꯥ꯫ ꯆꯣ, ꯆꯣ, ꯆꯣ꯫ ꯕꯥꯏ ꯕꯥꯏ꯫ ꯆꯠꯂꯣ꯫ ꯌꯥꯅꯤꯀꯣ? ꯅꯪ ꯄꯥꯏꯕꯤꯔꯣ ꯑꯩꯗ꯫ Thank you, ꯄꯥꯏꯕꯤꯕꯒꯤ꯫ ꯗꯥꯏ ꯍꯧꯔꯦ ꯑꯗꯨꯗꯤ꯫ ꯅꯪ ꯂꯩꯍꯧꯔꯣꯀꯣ꯫ ꯕꯥꯏ ꯕꯥꯏ꯫ ꯍꯌꯦꯡ ꯆꯥꯛ ꯆꯥꯕ ꯃꯇꯝꯗ ꯆꯥꯁꯤ꯫ ꯍꯥꯏꯗꯅ ꯍꯥꯏ꯫ ꯅꯥꯌꯦꯛꯀꯅꯨꯀꯣ꯫ ꯑꯗꯨꯒ ꯅꯪꯒꯤ ꯚꯤꯗꯤꯑꯣ ꯍꯥꯞꯀꯠꯂꯛꯀꯥꯟꯗ ꯄꯨꯔꯥ ꯃꯩ ꯆꯠꯂꯗꯕꯅꯦ꯫ ꯅꯪ ꯃꯁꯛ ꯐꯖꯩ ꯐꯖꯗꯦ ꯍꯥꯏꯗꯣ ꯃꯌꯥꯝꯅ ꯀꯣꯃꯦꯟꯗ ꯑꯗꯨꯝ ꯍꯥꯏꯔꯗꯕꯅꯦ꯫ ꯃꯌꯥꯝ ꯑꯁꯦꯡꯕꯗ ꯑꯗꯨꯝ ꯈꯨꯝꯃꯨꯀꯣ, ꯃꯁꯛ ꯐꯖꯩ ꯐꯖꯗꯦ ꯍꯥꯏꯗꯣ ꯈꯨꯝꯕꯤꯔꯝꯃꯣ꯫ ꯃꯥ ꯊꯤ ꯍꯥꯏꯕ, ꯑꯩꯅ ꯐꯖꯩ ꯍꯥꯏꯕꯅꯦ꯫ ꯀꯣ, ꯂꯩꯍꯧꯔꯣꯀꯣ꯫ ꯏꯁꯩꯒ ꯇꯥ ꯅꯨꯡꯉꯥꯏꯅ ꯊꯧꯒꯥꯏꯅꯀꯣ꯫ ꯅꯨꯡꯉꯥꯏ ꯂꯩꯌꯨ, ꯋꯥꯈꯜ ꯅꯨꯡꯉꯥꯏ ꯂꯩꯌꯨ꯫